ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯑꯣꯏꯅꯥꯝ ꯕꯤꯗ꯭ꯌꯥꯂꯛꯁꯃꯤ꯫ ꯑꯗꯨꯗꯤ ꯃꯌꯥꯝ, ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯂꯩꯃ ꯃꯃꯧꯕꯨ ꯀꯧꯔꯛꯏ꯫ "ꯑꯣ ꯃꯧ, ꯇꯥꯕ꯭ꯔꯣ ꯅꯪꯕꯣ? ꯍꯧꯒꯠꯂꯣ, ꯊꯦꯡꯂꯦ ꯍꯥꯏꯕ ꯅꯪꯕꯣ꯫ ꯑꯁꯨꯛ ꯊꯦꯡꯂꯕꯁꯤ ꯐꯥꯎꯕ ꯀꯩꯗꯧꯔꯤꯒꯦ ꯅꯪꯕꯣ? ꯀꯩꯅꯣꯅꯦ? ꯑꯩꯕꯨ ꯀꯗꯥꯏꯗꯒꯤꯅꯣ ꯆꯔꯥꯡ ꯃꯥꯟꯕꯤ ꯑꯃ ꯈꯜꯂꯒ ꯍꯦꯛ ꯄꯨꯔꯛꯏꯗ ꯑꯩꯕꯣ?" ꯐꯖꯕꯤ ꯃꯅꯦꯝꯅ ꯆꯩꯔꯤꯕ ꯑꯗꯨ ꯇꯥꯔꯗꯨꯅ ꯁꯥꯎꯅ ꯊꯣꯛꯂꯛꯑꯒ ꯃꯆꯤꯟ ꯈꯨꯝꯂꯛꯏ꯫ "ꯀꯩꯅꯣ ꯏꯃꯥ ꯅꯪꯅ ꯄꯥꯝꯃꯤꯗꯨꯕꯣ? ꯑꯌꯨꯛ ꯉꯟꯇꯥꯁꯤꯗ ꯏꯔꯥꯡ ꯁꯥꯒꯠꯂꯛꯏꯗꯨꯕꯣ?" "ꯍꯩ, ꯏꯔꯥꯡ ꯁꯥꯒꯠꯄ ꯅꯠꯇꯦꯅꯦꯍꯦ꯫ ꯀꯔꯝꯕ ꯏꯃꯨꯡꯒꯤ ꯃꯧꯅ ꯑꯁꯨꯛ ꯊꯦꯡꯂꯁꯤꯐꯥꯎ ꯇꯨꯝꯅꯒꯦ? ꯑꯝꯇ ꯍꯥꯏꯔꯛꯑꯣꯕ꯫" "ꯇꯨꯝꯅꯤꯡꯂꯒ ꯇꯨꯝꯒꯅꯤ, ꯇꯨꯝꯅꯤꯡꯗ꯭ꯔꯒ ꯇꯣꯛꯀꯅꯤ꯫ ꯀꯩꯗꯧꯒꯦ ꯍꯥꯏꯕꯅꯣ?" "ꯑꯗꯨꯒꯅꯦ, ꯏꯃꯥꯅ ꯑꯩꯉꯣꯟꯗ ꯉꯥꯡꯕ ꯃꯇꯝꯗ ꯆꯔꯥꯡ ꯃꯥꯟꯕꯤ ꯍꯥꯏꯅ ꯍꯦꯛ ꯍꯦꯛ ꯍꯥꯏꯔꯤꯗꯣ, ꯃꯊꯪꯒ ꯍꯦꯛ ꯍꯥꯏꯔꯛꯑꯕ, ꯆꯔꯥꯡ ꯃꯥꯟꯕꯤ ꯑꯩꯅ ꯀꯩꯗꯧꯒꯦ ꯌꯦꯡꯉꯨ ꯏꯃꯥ ꯅꯪ꯫ ꯃꯁꯤꯃꯗꯤ ꯈꯪꯖꯤꯜꯂꯨ꯫" "ꯇꯨꯀꯠꯆꯩꯗ ꯂꯥꯏꯃ, ꯍꯩꯅꯖꯗꯦ꯫ ꯍꯩ, ꯆꯠꯊꯣꯛꯎꯗ ꯑꯁ꯭ꯋꯥꯏꯗ꯫ ꯗꯥꯎ ꯊꯨꯝꯒ ꯌꯥꯔꯣꯏꯗꯕ ꯃꯥꯜꯂꯤ ꯑꯩ꯫" "ꯁꯣꯏꯔꯣꯏꯍꯦ ꯍꯅꯨꯕꯤ ꯅꯪ꯫ ꯑꯍꯟꯅꯤ ꯍꯥꯏꯅ ꯁꯨꯝ ꯌꯦꯡꯕꯤꯕꯅꯤ꯫ ꯌꯥꯔꯛꯇ꯭ꯔꯗꯤ ꯅꯪꯅꯦ ꯑꯩꯒꯤ ꯈꯨꯠꯇ ꯁꯣꯏꯔꯣꯏꯍꯦ꯫ ꯍꯦ ꯑꯇꯣꯝꯕ, ꯅꯪꯒꯤ ꯅꯇꯨ ꯆꯔꯥꯡ ꯃꯥꯟꯕꯤꯁꯦ ꯑꯃꯨꯛꯇ ꯀꯧꯁꯤꯜꯂꯨ꯫ ꯑꯩ ꯍꯩꯅꯗꯕꯅ ꯂꯣꯏꯔꯦꯍꯦ꯫ ꯇꯥꯗꯕ꯭ꯔꯥ ꯅꯪꯕꯣ ꯑꯩꯅ ꯀꯧꯔꯤꯕꯁꯦ? ꯍꯩ, ꯅꯨꯄꯤꯅ ꯉꯝꯕ ꯑꯙꯥ ꯃꯣꯔꯥ ꯅꯪꯕꯨꯅꯤꯅꯦ ꯍꯥꯏꯔꯤꯕꯁꯦ꯫ ꯍꯦ ꯍꯅꯨꯕꯤ, ꯅꯪ ꯁꯨꯝ ꯁꯨꯝ ꯍꯦꯟꯖꯤꯜꯂꯛꯑꯦ ꯅꯪ꯫" ꯐꯖꯕꯤꯒꯤ ꯃꯄꯨꯔꯣꯏꯕ ꯊꯣꯛꯂꯛꯇꯨꯅ, "ꯀꯩꯗꯧꯅꯔꯒꯦ ꯑꯃꯨꯛ? ꯅꯣꯡꯉꯥꯟꯕꯗ ꯉꯥꯏꯔꯤ꯫" "ꯍꯦ ꯅꯨꯄꯥ, ꯅꯪꯒꯤ ꯅꯃꯥ ꯀꯤꯟꯃꯨꯛ ꯋꯥꯡꯕꯤꯁꯦ ꯁꯨꯝ ꯁꯨꯝ ꯍꯦꯟꯖꯤꯜꯂꯛꯑꯦ꯫ ꯀꯃꯥꯏꯅ ꯇꯧꯁꯦ ꯍꯥꯏꯕꯅꯣ? ꯑꯩꯗꯤ ꯌꯥꯝ ꯐꯨꯅꯤꯡꯉꯦ꯫" "ꯌꯥꯔꯦꯕ ꯅꯪꯁꯨ, ꯑꯍꯟꯁꯤꯒ ꯍꯦꯛ ꯃꯥꯟꯅꯩ꯫" "ꯍꯩꯅꯗꯦꯗ ꯂꯥꯏꯃ, ꯑꯩꯗ ꯀꯗꯥꯏꯗꯅꯣ ꯑꯃ ꯂꯩꯈ꯭ꯔꯕꯗꯤ ꯅꯨꯡꯉꯥꯏꯒꯗꯕꯅꯤ, ꯃꯣꯏꯁꯦ ꯎꯗ꯭ꯔꯒ꯫" ꯁꯤ ꯍꯥꯏꯗꯨꯅ ꯁꯥꯎꯅ ꯊꯣꯡꯒꯥꯜꯂꯣꯝꯗ ꯊꯣꯛꯈꯤ꯫ "ꯇꯥꯅꯤꯡꯗꯕꯅ ꯉꯁꯥꯏꯗꯒꯤ ꯉꯥꯡꯂꯤꯁꯦ꯫ ꯆꯥꯛꯁꯦ ꯊꯣꯡꯕ ꯇꯟꯗꯅ ꯏꯁꯧ ꯂꯥꯡꯂꯒ ꯆꯠꯈ꯭ꯔꯤꯁꯦ ꯎꯔꯤꯗꯅꯁꯦ꯫ ꯌꯦꯡꯉꯣꯕ ꯁꯦ꯫" "ꯌꯥꯔꯦ ꯅꯪꯃꯁꯨ꯫" "ꯀꯩꯅꯣ ꯌꯥꯔꯦꯗꯤ? ꯍꯥ? ꯑꯝꯇ ꯍꯥꯏꯔꯛꯑꯣꯕ꯫ ꯑꯩꯅ ꯀꯩ ꯍꯥꯏꯈ꯭ꯔꯒꯦꯕ? ꯃꯥꯅ ꯉꯥꯡꯂꯤꯁꯦ ꯁꯨꯝ ꯁꯨꯝ ꯍꯦꯟꯖꯤꯜꯂꯛꯑꯗꯤꯅꯦ, ꯃꯤ ꯁꯤꯕ ꯌꯥꯎꯅꯤꯀꯣ꯫" "ꯀꯤꯕꯨ ꯀꯤꯔꯦꯗ ꯏꯕꯦꯝꯃ ꯅꯪꯁꯦ꯫" "ꯑꯗꯨ ꯈꯪꯅ ꯆꯠꯂꯣ꯫ ꯑꯗꯣ ꯏꯇꯩꯔ ꯅꯪꯂ ꯀꯅꯥꯅꯣ ꯑꯃꯅ ꯆꯥꯛꯇꯣ ꯊꯣꯡꯉꯨ꯫ ꯑꯩ ꯉꯥꯛꯇ ꯇꯨꯝꯃꯨꯈꯤꯒꯦꯀꯣ꯫" "ꯑꯩꯈꯣꯏ ꯇꯥꯆꯧꯅ ꯑꯗꯨꯝ ꯊꯣꯡꯖꯔꯁꯅꯤ꯫ ꯑꯗꯣ ꯅꯪꯁꯨ ꯇꯨꯝꯃꯨꯔꯅꯨ꯫ ꯏꯃꯥ ꯂꯥꯛꯑꯒ ꯑꯃꯨꯛ ꯉꯥꯡꯂꯅꯤꯕ꯫ ꯑꯩ ꯇꯥꯅꯤꯡꯗꯦꯕ꯫" "ꯉꯥꯡꯅꯤꯡꯂꯒ ꯉꯥꯡꯖꯁꯅꯨ, ꯃꯋꯥ ꯂꯧꯗꯦ꯫ ꯑꯩ ꯈꯪꯗꯦ, ꯆꯪꯉꯦꯀꯣ, ꯀꯧꯔꯛꯀꯅꯨꯀꯣ꯫" ꯁꯤ ꯍꯥꯏꯗꯨꯅ ꯃꯣꯏꯒꯤ ꯀꯥꯗ ꯆꯪꯈ꯭ꯔꯦ꯫ ꯁꯅꯥꯍꯟꯁꯨ ꯊꯣꯡꯒꯥꯜꯂꯣꯝꯗꯒꯤ ꯆꯪꯂꯛꯏ꯫ "ꯑꯥꯏ, ꯇꯥꯆꯧ ꯂꯥꯛꯑꯦ, ꯇꯥꯆꯧ ꯂꯥꯛꯑꯦ꯫ ꯐꯅ ꯑꯗꯨꯝ ꯐꯔꯦ꯫ ꯆꯥꯛ ꯊꯣꯡꯉꯨ ꯍꯥꯏꯍꯧꯔꯒꯦ꯫" ꯁꯤ ꯍꯥꯏꯗꯨꯅ ꯃꯥꯒꯤ ꯇꯥꯆꯧꯕꯨ ꯀꯧꯔꯛꯏ꯫ "ꯇꯥꯆꯧ, ꯀꯥꯏꯗ ꯆꯠꯂꯨꯔꯤꯅꯣ?" "ꯑꯁ꯭ꯋꯥꯏ ꯐꯥꯎꯕ ꯆꯠꯊꯣꯛꯂꯨꯕꯅꯤ꯫ ꯑꯗꯣ ꯑꯩꯈꯣꯏꯒꯤ ꯆꯥꯛ ꯂꯣꯏꯈ꯭ꯔꯕꯣ?" "ꯊꯣꯡꯗ꯭ꯔꯤꯗ꯫ ꯀꯩꯗꯧꯔꯤꯕ ꯑꯁꯨꯛ ꯊꯦꯡꯂꯁꯤ ꯐꯥꯎꯕꯗ?" "ꯑꯣ, ꯐꯖꯕꯤꯁꯨ ꯃꯁꯥ ꯅꯨꯡꯉꯥꯏꯇꯦ ꯍꯥꯏ꯫ ꯑꯗꯨꯒ ꯏꯃꯥꯁꯨ ꯏꯁꯧ ꯂꯥꯡꯂ ꯆꯠꯈ꯭ꯔꯦ꯫ ꯑꯗꯣ ꯇꯥꯆꯧꯅ ꯆꯥꯛꯇꯣ ꯈꯔ ꯊꯣꯡꯂꯣꯕ꯫ ꯑꯩꯅ ꯊꯣꯡꯕꯗꯣ ꯍꯥꯎꯇꯦꯕ꯫" "ꯃꯧꯗꯨꯕꯨ ꯀꯌꯥꯝ ꯀꯟꯅ ꯉꯝꯗ꯭ꯔꯒꯦ?" "ꯅꯨꯡꯇꯤꯃꯛꯀꯤ ꯅꯨꯡꯉꯥꯏꯇꯕ꯭ꯔꯥ ꯀꯩꯅꯣ? ꯅꯨꯡꯊꯤꯜ ꯌꯧꯔꯛꯑꯕꯗꯤ ꯀꯥꯏ ꯀꯥꯏꯗꯅꯣ ꯆꯠꯈ꯭ꯔꯅꯤ꯫ ꯍꯦꯟꯃꯜꯂꯤꯀꯣ꯫ ꯐꯔꯦ, ꯉꯁꯤꯕꯨꯗꯤ ꯑꯩꯅ ꯊꯣꯡꯕꯤꯔꯨꯔꯒꯦ꯫" "ꯍꯣꯏ ꯇꯥꯆꯧ, ꯍꯌꯦꯡꯗꯒꯤꯕꯨꯗꯤ ꯐꯖꯕꯤꯅ ꯑꯗꯨꯝ ꯊꯣꯡꯖꯔꯁꯅꯤ꯫" "ꯍꯣꯏ, ꯍꯣꯏ꯫" ꯁꯤ ꯍꯥꯏꯗꯨꯅ ꯁꯅꯥꯍꯟꯗꯣ ꯆꯥꯛ ꯊꯣꯡꯕ ꯆꯪꯈ꯭ꯔꯦ꯫ ꯇꯣꯝꯕꯅ ꯈꯜꯍꯧꯏ꯫ "ꯑꯩꯈꯣꯏ ꯇꯥꯆꯧꯁꯦ ꯄꯪꯕꯗꯤ ꯐꯖꯅ ꯄꯪꯕꯖꯥꯠꯅꯤ꯫ ꯀꯥꯟꯅꯗꯦ, ꯉꯥꯛꯇꯪꯕꯨ ꯇꯨꯝꯈꯤꯒꯦ꯫" ꯁꯤ ꯍꯥꯏꯗꯨꯅ ꯇꯣꯝꯕꯁꯨ ꯆꯪꯈ꯭ꯔꯦ꯫ ꯁꯅꯥꯍꯟ ꯆꯥꯛ ꯀꯟꯅ ꯊꯣꯡꯂꯤ꯫ ꯂꯩꯃꯁꯨ ꯍꯜꯂꯛꯇꯨꯅ ꯆꯥꯛꯈꯨꯝꯗ ꯆꯪꯂꯛꯏ꯫ ꯃꯆꯥꯅꯨꯄꯥ ꯑꯍꯟꯅ ꯆꯥꯛ ꯊꯣꯡꯂꯒ ꯂꯩꯔꯝꯕꯗꯨ ꯎꯔꯨꯕꯗ ꯃꯥ ꯌꯥꯝꯅ ꯁꯥꯎꯔꯗꯨꯅ ꯆꯩꯔꯛꯏ꯫ "ꯁꯅꯥꯍꯟ, ꯀꯩꯅꯣ ꯅꯪ ꯇꯧꯔꯤꯗꯣ? ꯍꯥ? ꯅꯪꯉꯣꯟꯗ ꯀꯅꯥꯅ ꯆꯥꯛꯁꯤ ꯊꯣꯡꯉꯨ ꯍꯥꯏꯒꯦꯕ, ꯍꯥ?" "ꯏꯃꯥ, ꯏꯃꯥꯁꯨ ꯌꯨꯝꯗ ꯂꯩꯔꯝꯗꯦ, ꯃꯧꯁꯨ ꯃꯁꯥ ꯅꯨꯡꯉꯥꯏꯇꯦ ꯍꯥꯏ꯫ ꯑꯩꯈꯣꯏ ꯑꯇꯣꯝꯕꯅ ꯊꯣꯡꯕ ꯏꯟꯁꯥꯡꯗꯤ ꯍꯥꯎꯇꯕꯗꯨꯗ ꯑꯩꯅ ꯑꯗꯨꯝ ꯊꯣꯡꯂꯕ꯫" "ꯍꯦ, ꯅꯪꯅ ꯑꯁꯨꯛ ꯌꯥꯝꯅ ꯄꯪꯂꯤꯁꯤ ꯀꯩꯒꯤꯅꯣ? ꯍꯥ? ꯅꯪꯕꯨ ꯅꯨꯄꯤꯔꯣ ꯅꯨꯄꯥꯔꯣ? ꯍꯥ?" "ꯏꯃꯥ, ꯆꯥꯛ ꯊꯣꯡꯕꯕꯨ ꯅꯨꯄꯥ ꯅꯨꯄꯤ ꯈꯥꯏꯕ꯭ꯔꯣ? ꯁꯤꯕꯨ ꯀꯩꯗꯧꯏ ꯍꯥꯏꯒꯦ? ꯅꯍꯥꯟ ꯃꯈꯩꯁꯨ ꯏꯃꯥ ꯅꯪꯅ ꯉꯝꯗ꯭ꯔꯀꯥꯟꯗ ꯑꯩꯅ ꯑꯗꯨꯝ ꯊꯣꯡꯉꯤꯗꯨꯗꯤ꯫" "ꯍꯦ ꯑꯄꯪꯕ! ꯅꯍꯥꯟ ꯃꯈꯩꯅ ꯅꯍꯥꯟ ꯃꯈꯩꯅꯤ꯫ ꯍꯧꯖꯤꯛꯇꯤ ꯅꯅꯥꯎ ꯅꯨꯄꯥꯒꯤ ꯅꯨꯄꯤ ꯂꯥꯛꯑꯕꯅꯤ꯫ ꯅꯨꯄꯤꯁꯤꯅ ꯅꯪꯕꯨ ꯎꯁꯤꯠꯄꯤꯔꯣꯏ ꯍꯥꯏꯕ꯫ ꯅꯪꯕꯨ ꯅꯇꯨ ꯊꯤꯔꯣꯁꯨ ꯌꯥꯗꯦ ꯅꯪ ꯑꯃꯀꯣ꯫" "ꯌꯥꯔꯦꯁꯦ ꯏꯃꯥ, ꯑꯩ ꯆꯥꯛꯁꯦ ꯑꯃꯨꯛꯇ ꯂꯣꯏꯁꯤꯟꯒꯦ꯫ ꯑꯝꯇ ꯊꯣꯛꯈ꯭ꯔꯣꯁꯨ꯫" "ꯊꯣꯛꯂꯛꯑꯣ, ꯑꯩ ꯊꯣꯡꯒꯦ꯫ ꯂꯥꯛꯑꯣ, ꯊꯣꯛꯂꯛꯑꯣ꯫" "ꯏꯃꯥ, ꯑꯩ ꯑꯗꯨꯝ ꯂꯣꯏꯁꯤꯜꯂꯒꯦ꯫" "ꯑꯩꯅ ꯍꯥꯏꯔꯤꯁꯤ ꯀꯅꯥꯗꯅꯣ? ꯍꯥ? ꯊꯣꯛꯂꯛꯑꯣ꯫" "ꯑꯣ, ꯍꯣꯏ, ꯍꯣꯏ, ꯊꯣꯛꯇ ꯊꯣꯛꯆꯈ꯭ꯔꯒꯦ꯫" ꯁꯤ ꯍꯥꯏꯗꯨꯅ ꯁꯅꯥꯍꯟꯗꯨ ꯃꯄꯥꯟꯂꯣꯝꯗ ꯊꯣꯛꯏ꯫ ꯉꯥꯏꯍꯥꯛꯀꯤ ꯃꯇꯨꯡꯅꯤ꯫ ꯂꯩꯃ ꯆꯥꯛ ꯂꯣꯏꯔꯗꯨꯅ ꯃꯆꯥꯅꯨꯄꯥ ꯁꯅꯥꯍꯟꯕꯨ ꯀꯧꯔꯛꯏ, ꯆꯥꯛ ꯆꯥꯅꯕ ꯍꯥꯏꯗꯨꯅ꯫ "ꯁꯅꯥꯍꯟ, ꯇꯥꯕ꯭ꯔꯣ ꯅꯪꯕꯣ? ꯂꯥꯛꯑꯣ, ꯆꯥꯛꯁꯤ ꯆꯥꯅꯕ ꯇꯧꯔꯁꯤ ꯂꯥꯛꯑꯣ꯫" ꯍꯣꯏ ꯏꯃꯥ꯫ ꯑꯇꯣꯝꯕꯒ ꯃꯧꯒꯗꯤ ꯏꯃꯥ? ꯑꯣ, ꯅꯪꯒꯤ ꯆꯥꯐꯝ ꯊꯣꯛꯄ ꯑꯗꯨꯝ ꯆꯥꯔꯣ꯫ ꯃꯣꯏꯒꯤꯗꯤ ꯑꯩꯅ ꯊꯤꯔꯒ ꯊꯝꯂꯕꯅꯤ꯫ ꯑꯣ, ꯄꯨꯟꯅ ꯆꯥꯔꯗꯤ ꯐꯒꯗꯕꯅꯤ ꯇꯧꯔꯤꯁꯦ꯫ ꯆꯥꯔꯣ ꯇꯨꯃꯤꯟꯅ꯫ ꯐꯖꯕꯤꯒ ꯇꯣꯝꯕꯒꯒꯤ ꯏꯟꯁꯥꯡꯗꯣ ꯊꯨꯝ ꯃꯌꯥꯝ ꯑꯃ ꯍꯥꯞꯂꯒ ꯊꯝꯈ꯭ꯔꯕꯅꯤ꯫ ꯑꯗꯨꯅꯅꯤ ꯂꯩꯃ ꯃꯥꯅ ꯆꯥꯛ ꯆꯥꯕꯗ ꯀꯧꯗ꯭ꯔꯤꯕꯁꯦ꯫ ꯄꯨꯟꯅ ꯆꯥꯔꯕꯗꯤ ꯈꯪꯈ꯭ꯔꯅꯤ ꯍꯥꯏꯅ꯫ ꯉꯥꯏꯍꯥꯛꯀꯤ ꯃꯇꯨꯡꯅꯤ ꯐꯖꯕꯤ ꯆꯥꯛꯈꯨꯝꯂꯣꯝꯗ ꯆꯪꯂꯛꯏ, ꯑꯗꯨꯒ ꯇꯣꯝꯕꯕꯨ ꯀꯧꯔꯛꯏ꯫ ꯅꯨꯄꯥ, ꯇꯥꯕ꯭ꯔꯣ ꯅꯪꯕꯣ? ꯆꯥꯛꯁꯦ ꯑꯝꯇ ꯊꯥꯡꯗꯣꯛꯎ ꯂꯥꯛꯑꯣ꯫ ꯇꯣꯝꯕꯁꯨ ꯆꯪꯂꯛꯇꯨꯅ ꯆꯥꯛ ꯆꯥꯅꯕ ꯐꯝꯊꯔꯛꯏ꯫ ꯀꯩꯅꯣ ꯐꯝꯊꯔꯛꯏꯗꯨꯕꯣ? ꯆꯥꯛ ꯊꯥꯡꯗꯣꯔꯛꯑꯣ ꯍꯥꯏꯔꯒ꯫ ꯑꯣ, ꯆꯥꯛꯁꯤ ꯐꯥꯎꯕꯗꯤ ꯅꯪ ꯊꯥꯡꯗꯣꯛꯄ ꯌꯥꯕꯅꯤꯀꯣ꯫ ꯌꯥꯗꯕꯒꯤꯅꯤ ꯍꯥꯏꯔꯤꯁꯦ꯫ ꯑꯩ ꯏꯔꯨ ꯂꯨꯖꯗ꯭ꯔꯤ꯫ ꯅꯣꯏ ꯅꯃꯥ ꯑꯁꯤꯅ ꯃꯣꯏꯅ ꯆꯥꯕꯗꯣ ꯀꯧꯔꯛꯄ ꯌꯥꯕꯗꯣ ꯀꯧꯔꯣꯏ ꯍꯥꯏꯅ ꯀꯧꯗ꯭ꯔꯤꯕꯅꯤ ꯃꯥꯒꯤꯁꯦ꯫ ꯃꯣꯏꯒꯤ ꯑꯔꯦꯝꯕ ꯈꯔ ꯄꯤꯖꯒꯦ ꯍꯥꯏꯗꯅ꯫ ꯍꯧꯒꯠꯇꯕꯗꯨꯗ ꯇꯧꯔꯤꯕ ꯑꯣꯏꯔꯝꯒꯅꯤ꯫ ꯁꯦ, ꯁꯦ, ꯆꯥꯔꯣ꯫ ꯁꯤꯗ ꯂꯩꯔꯦ꯫ ꯏꯟꯁꯥꯡꯁꯤꯗꯤ ꯍꯥꯎꯔꯅꯤꯍꯦ, ꯃꯆꯨ ꯐꯖꯩ꯫ ꯐꯖꯕꯤ ꯏꯟꯁꯥꯡꯗꯨꯗ ꯌꯦꯡꯂꯒ ꯃꯇꯤꯟꯒꯗꯨ ꯌꯣꯠꯂꯤ꯫ ꯐꯖꯕꯤꯅ ꯇꯧꯔꯤꯕꯗꯨ ꯇꯣꯝꯕꯅ ꯎꯔꯗꯨꯅ ꯅꯣꯛꯂꯒ ꯍꯥꯏꯔꯛꯏ, "ꯅꯪꯕꯨ ꯅꯇꯤꯟꯗꯣ ꯌꯣꯠꯇ꯭ꯔꯁꯨ ꯑꯗꯨꯝ ꯆꯥꯔꯣꯅꯦ꯫ ꯑꯉꯥꯡꯁꯨ ꯅꯠꯇꯦ꯫ ꯃꯇꯤꯟꯒ ꯌꯣꯠꯂꯗꯅ꯫" "ꯀꯩꯅꯣ ꯅꯨꯄꯥ? ꯇꯤꯟ ꯌꯣꯠꯄꯁꯤꯕꯨ ꯑꯍꯟ ꯑꯉꯥꯡ ꯂꯩꯕ꯭ꯔꯣ ꯅꯪꯅ ꯉꯥꯡꯂꯤꯗꯨꯕꯣ?" "ꯌꯥꯔꯦ ꯆꯥꯔꯣ, ꯁꯨꯝ ꯉꯥꯡ ꯂꯩꯗꯣ꯫" ꯁꯣꯏꯔꯣꯏꯍꯦ ꯅꯪ꯫ ꯐꯖꯕꯤ ꯆꯥꯛꯇꯣ ꯆꯥꯛꯈꯨꯝ ꯑꯆꯧꯕ ꯑꯃ ꯍꯨꯞꯆꯤꯜꯂꯦ꯫ ꯊꯨꯝꯅ ꯈꯥꯡꯕ ꯉꯝꯗ꯭ꯔꯗꯨꯅ ꯇꯣꯝꯕꯒꯤ ꯃꯃꯥꯏꯗ ꯐꯨ ꯍꯦꯛ ꯀꯥꯝꯖꯤꯜꯂꯦ꯫ "ꯑꯦ, ꯑꯦ, ꯀꯩꯅꯣ ꯇꯧꯔꯤꯗꯨꯕꯣ?" "ꯑꯁ, ꯅꯨꯄꯥ, ꯑꯩ ꯀꯩꯅꯣꯝ ꯇꯧꯔꯦ꯫ ꯏꯁꯤꯡ ꯑꯝꯇ ꯄꯤꯔꯛꯑꯣ, ꯑꯩ ꯁꯤꯕ ꯇꯥꯔꯦ꯫ ꯏꯁꯤꯡ!" ꯇꯣꯝꯕ ꯐꯖꯕꯤꯅ ꯇꯧꯔꯤꯕꯗꯨ ꯎꯕꯗ ꯏꯟꯁꯥꯡꯗꯨ ꯀꯩꯅꯣꯝꯃ ꯌꯥꯎꯔꯦ ꯍꯥꯏꯕ ꯈꯪꯂꯝꯃꯤ꯫ ꯇꯣꯝꯕ ꯏꯁꯤꯡꯗꯨ ꯄꯤꯔꯝꯃꯤ꯫ ꯐꯖꯕꯤ ꯒꯔ ꯒꯔ ꯊꯛꯆꯤꯜꯂꯤ꯫ ꯇꯣꯝꯕꯅ ꯑꯃꯨꯛ ꯍꯪꯂꯛꯏ, "ꯅꯪꯕꯨ ꯈꯔ ꯐꯔꯕꯣ? ꯀꯩꯗꯧꯔꯒꯦ? ꯀꯩ ꯌꯥꯎꯔꯒꯦꯕ?" "ꯅꯨꯄꯥ, ꯅꯣꯏ ꯅꯃꯥꯁꯦ ꯇꯧꯒꯦ ꯌꯥꯎꯅ ꯇꯧꯔꯤꯕꯁꯦ꯫ ꯑꯩꯁꯦ ꯍꯥꯠꯂꯒꯦ ꯍꯥꯏꯗꯅ ꯇꯧꯔꯤꯕꯅꯦꯕ꯫" "ꯑꯗꯨꯕꯨ ꯀꯩꯗꯧꯔꯒꯦ ꯍꯥꯏꯕ?" "ꯅꯪꯁꯨ ꯆꯥꯛꯇꯣ ꯑꯝꯇ ꯆꯥꯔꯒ ꯌꯦꯡꯉꯣ, ꯑꯗꯨꯒ ꯈꯪꯒꯅꯤ꯫ ꯌꯦꯡꯉꯣꯕ ꯑꯝꯇ꯫" "ꯍꯣꯏ, ꯍꯣꯏ, ꯌꯦꯡꯒꯦ ꯑꯩꯁꯨ꯫" ꯁꯤ ꯍꯥꯏꯗꯨꯅ ꯆꯥꯔꯒ ꯌꯦꯡꯉꯤ꯫ ꯈꯪꯂꯦ ꯃꯥꯁꯨ ꯏꯟꯁꯥꯡꯗꯣ ꯊꯨꯝ ꯉꯥꯛꯇꯅꯤ ꯍꯥꯏꯕ꯫ ꯑꯣ, ꯑꯩꯈꯣꯏ ꯏꯃꯥꯁꯦ ꯁꯤ ꯌꯧꯅ ꯐꯠꯇ꯭ꯔꯕ ꯑꯣꯏꯔꯦ꯫ ꯐꯔꯦ, ꯐꯔꯦ꯫ "ꯅꯨꯄꯥ, ꯑꯩ ꯇꯧꯒꯦ ꯌꯦꯡꯉꯨ꯫ ꯂꯥꯛꯑꯣ, ꯉꯁꯤꯗꯤ ꯍꯅꯨꯕꯤ ꯍꯥꯠꯀꯦ ꯈꯪꯅꯤ꯫" ꯁꯤ ꯍꯥꯏꯗꯨꯅ ꯐꯖꯕꯤ ꯃꯅꯦꯝꯕꯨ ꯀꯣꯏꯊꯤ ꯊꯤꯔꯛꯏ꯫ "ꯏꯃꯥ! ꯇꯥꯕ꯭ꯔꯣ ꯏꯃꯥ?" ꯂꯩꯃ ꯃꯥꯒꯤ ꯀꯥꯗꯒꯤ ꯈꯨꯝꯂꯛꯏ꯫ "ꯀꯩꯗꯧꯔꯒꯦ ꯑꯃꯨꯛ? ꯐꯥꯛ ꯐꯥꯛꯇꯅ ꯀꯧꯔꯤꯕꯗꯨꯕꯣ? ꯀꯩ ꯑꯃꯨꯛ ꯇꯧ ꯍꯥꯏꯕꯅꯣ?" "ꯏꯃꯥ, ꯅꯪ ꯁꯤꯗ ꯑꯝꯇ ꯊꯣꯛꯂꯛꯎ ꯂꯥꯎ꯫" ꯂꯩꯃ ꯊꯣꯛꯂꯛꯇꯨꯅ, "ꯀꯩꯗꯧꯔꯦ ꯃꯧ? ꯍꯥ? ꯀꯔꯤ ꯋꯥꯠꯂꯒꯦ ꯏꯃꯧ ꯏꯕꯦꯝꯃ? ꯀꯩꯅꯣ ꯏꯟꯁꯥꯡꯁꯦ? ꯀꯩꯅꯣꯕ ꯇꯧꯔꯤꯁꯦ? ꯊꯨꯝ ꯉꯥꯛꯇ! ꯏꯃꯥꯒꯤꯁꯦ ꯇꯧꯒꯦ ꯌꯥꯎꯅ ꯇꯧꯔꯤꯕ ꯅꯠꯇ꯭ꯔꯣ ꯑꯩꯈꯣꯏꯁꯦ ꯍꯥꯠꯀꯦ ꯍꯥꯏꯅ? ꯍꯩꯃꯥ, ꯊꯨꯝ ꯈꯔ ꯌꯥꯛꯄꯗꯨꯕꯨ ꯀꯩꯗꯧꯔꯒꯦ? ꯑꯩꯈꯣꯏꯗꯤ ꯆꯥꯔꯤꯁꯤꯗꯤ ꯀꯩꯁꯨ ꯇꯧꯗꯦ꯫ ꯏꯁ, ꯀꯩꯁꯨ ꯇꯧꯗꯦ ꯀꯥꯏꯅ? ꯑꯩꯈꯣꯏ ꯑꯅꯤꯒꯤ ꯁꯔꯨꯛꯇ ꯍꯥꯞꯄ ꯅꯠꯇ꯭ꯔꯣ ꯅꯪꯒꯤꯁꯦ? ꯍꯦ ꯃꯧ, ꯑꯍꯟꯗꯅꯦ, ꯅꯪ ꯃꯥ ꯌꯥꯝ ꯇꯧꯒꯅꯨꯀꯣ, ꯐꯠꯇꯦ꯫ ꯍꯥꯎꯅ ꯆꯥꯕꯗꯣ ꯄꯥꯝꯂꯕꯗꯤꯅꯦ, ꯅꯪ ꯊꯣꯡꯕꯗꯤ ꯀꯩꯗꯧꯒꯦ? ꯍꯥ? ꯇꯥꯅꯤꯡꯗꯦ, ꯆꯠꯂꯨ꯫ ꯅꯔꯤꯟꯗ ꯇꯜꯂꯗꯤ ꯑꯗꯨꯒꯨꯝꯕꯗꯣ ꯈꯔ ꯆꯥꯔꯣꯀꯣ꯫ ꯐꯩ, ꯑꯩꯅ ꯀꯩꯗꯧꯏ ꯌꯦꯡꯉꯨ ꯅꯪ꯫ ꯁꯤ ꯍꯥꯏꯗꯨꯅ ꯁꯥꯎꯅ ꯆꯪꯈ꯭ꯔꯦ꯫ ꯇꯁ! ꯀꯝꯗꯧꯏ? ꯅꯔꯤꯟꯗꯣ ꯇꯜꯂꯗꯤ ꯑꯗꯨ ꯉꯥꯛꯇꯅꯤ꯫ ꯃꯊꯪꯒꯤ ꯅꯨꯃꯤꯠꯅꯤ꯫ ꯁꯅꯥꯍꯜ ꯃꯥꯡꯒꯣꯟꯗ ꯐꯝꯂꯒ ꯂꯩ꯫ ꯐꯖꯕꯤꯅ ꯊꯣꯛꯂꯛꯇꯨꯅ ꯃꯇꯩꯗ ꯀꯧꯔꯛꯏ꯫ ꯏꯇꯩ, ꯅꯅꯥꯎ ꯅꯨꯄꯥꯁꯨ ꯂꯩꯇꯦ꯫ ꯑꯗꯣ ꯑꯩꯁꯨ ꯈꯣꯡꯗꯣ ꯉꯝꯗ꯭ꯔꯕ꯫ ꯏꯇꯩꯅ ꯄꯣꯠꯐꯝ ꯐꯥꯎꯕꯗꯪ ꯊꯣꯛꯂꯒ ꯀ꯭ꯋꯥ ꯃꯇꯞ ꯑꯃꯇ ꯂꯩꯕꯤꯔꯨꯒꯦꯔꯣ? ꯍꯣꯏ, ꯍꯣꯏ, ꯂꯩꯕꯤꯔꯨꯒꯦ, ꯂꯩꯕꯤꯔꯨꯒꯦ꯫ ꯁꯦ ꯏꯇꯩ, ꯁꯦꯜ ꯁꯤꯗ ꯂꯩꯔꯦ ꯏꯇꯩ꯫ ꯌꯥꯔꯦ, ꯌꯥꯔꯦ, ꯑꯩꯒꯤꯁꯨ ꯁꯦꯟ ꯌꯥꯎꯔꯦ, ꯁꯤꯗꯒꯤ ꯂꯩꯔꯛꯑꯒꯦ꯫ ꯍꯣꯏ ꯏꯇꯩ, ꯑꯗꯨꯅ ꯐꯔꯅꯤ꯫ ꯈꯔ ꯊꯨꯕꯤꯔꯛꯑꯣꯀꯣ ꯏꯇꯩ꯫ ꯁꯤ ꯍꯥꯏꯗꯨꯅ ꯁꯅꯥꯍꯟꯁꯨ ꯃꯅꯥꯎꯅꯨꯄꯤꯒꯤ ꯀ꯭ꯋꯥ ꯂꯩꯕ ꯊꯣꯛꯈꯤꯔꯝꯃꯤ꯫ ꯁꯅꯥꯍꯟ ꯄꯣꯠꯐꯝ ꯌꯧꯔꯗꯨꯅ ꯃꯥꯅ ꯂꯩꯒꯗꯕꯗꯨ ꯂꯩꯔꯒ ꯊꯣꯛꯂꯛꯏ꯫ ꯂꯝꯕꯤꯗ ꯁꯅꯥꯍꯟꯕꯨ ꯉꯥꯎꯖꯕ ꯔꯥꯅꯤꯅ, "ꯇꯥ ꯁꯅꯥꯍꯟ, ꯀꯥꯏꯗ ꯆꯠꯂꯨꯏꯅꯣ?" ꯁꯅꯥꯍꯟ ꯔꯥꯅꯤꯗ ꯌꯦꯡꯂꯛꯇꯨꯅ, "ꯄꯣꯠꯐꯝꯗ ꯊꯣꯛꯎꯕꯅꯦ꯫ ꯀꯥꯏꯗ ꯆꯠꯂꯨꯕꯅꯣ ꯅꯪꯕꯣ?" "ꯏꯇꯥ ꯊꯥꯖ ꯍꯣꯏꯗ ꯆꯠꯂꯨꯕꯅꯦ꯫" "ꯑꯣꯍꯣ, ꯑꯗꯨꯗꯤ ꯅꯪꯁꯨ ꯆꯠꯂꯣ, ꯑꯩꯁꯨ ꯆꯪꯂꯒꯦꯀꯣ꯫" "ꯍꯣꯏ ꯇꯥ ꯁꯅꯥꯍꯟ꯫" ꯁꯅꯥꯍꯟꯗꯤ ꯆꯪꯈ꯭ꯔꯦ꯫ ꯔꯥꯅꯤꯅ ꯈꯜꯍꯧꯏ, "ꯇꯥ ꯁꯅꯥꯍꯟꯁꯦ ꯁꯨꯝ ꯁꯨꯝ ꯅꯨꯡꯁꯤꯔꯛꯏ꯫ ꯃꯁꯤꯒꯤ ꯅꯨꯄꯥꯁꯦ ꯀꯃꯥꯏꯅ ꯅꯨꯡꯁꯤ ꯍꯥꯏꯅꯤ ꯑꯩꯗꯤ? ꯃꯥꯅ ꯍꯥꯏꯔꯛꯄ ꯉꯥꯏꯕꯗꯤ ꯑꯣꯏꯔꯔꯣꯏ꯫ ꯏꯇꯥ ꯊꯥꯖꯗ ꯍꯦꯛꯇ ꯍꯥꯏꯍꯜꯂꯒꯦꯗ ꯑꯩ꯫" ꯁꯤ ꯍꯥꯏꯗꯨꯅ ꯃꯣꯟꯗꯥ ꯅꯨꯡꯉꯥꯏꯅ ꯃꯌꯨꯝꯂꯣꯝꯗ ꯆꯠꯈꯤꯔꯝꯃꯤ꯫ ꯁꯅꯥꯍꯟ ꯃꯌꯨꯝ ꯌꯧꯔꯗꯨꯅ ꯐꯖꯕꯤꯗ ꯀ꯭ꯋꯥꯗꯨ ꯄꯤꯔꯛꯏ꯫ ꯂꯩꯃꯅ ꯎꯍꯧꯔꯗꯨꯅ ꯆꯩꯔꯛꯏ, "ꯃꯧ, ꯀꯩꯅꯣ ꯍꯧꯖꯤꯛꯀꯤꯗꯣ ꯍꯥ? ꯀꯩꯅꯣ ꯏꯃꯥ, ꯀ꯭ꯋꯥꯅꯤ ꯀꯩꯗꯧꯔꯒꯦ? ꯁꯅꯥꯍꯟ, ꯅꯪꯅ ꯂꯩꯔꯨꯔꯤꯕ꯭ꯔꯥ ꯍꯥ?" "ꯍꯣꯏ, ꯃꯧꯁꯦ ꯃꯈꯣꯡꯗꯣ ꯅꯥꯔꯦ, ꯆꯠꯄ ꯉꯝꯂꯔꯣꯏ ꯍꯥꯏꯕ꯫ ꯑꯇꯣꯝꯕꯁꯨ ꯂꯩꯇꯦ ꯍꯥꯏꯔꯦ, ꯑꯗꯨꯒꯤ ꯉꯥꯏꯍꯥꯛ ꯆꯠꯄꯤꯔꯨꯕꯅꯤ꯫" "ꯑꯣ, ꯌꯥꯔꯦ ꯌꯥꯔꯦ, ꯅꯪ ꯆꯪꯉꯣ ꯏꯃꯨꯡꯗ꯫" ꯁꯅꯥꯍꯜ ꯏꯃꯨꯡꯗ ꯆꯪꯈꯤꯔꯝꯃꯤ꯫ "ꯁꯛꯇꯥꯁꯤꯒ ꯅꯨꯡꯁꯤꯗꯕꯅ!" ꯁꯤ ꯍꯥꯏꯔꯒ ꯆꯪꯒꯦ ꯇꯧꯏ, ꯂꯩꯃꯅ ꯈꯥꯝꯂꯛꯏ꯫ ꯐꯖꯕꯤ, ꯅꯪ ꯉꯥꯏꯈꯣ꯫ ꯋꯥꯔꯤ ꯈꯔ ꯁꯥꯟꯅꯈꯤꯁꯤ꯫ ꯀꯩ ꯑꯃꯨꯛ ꯋꯥꯠꯂꯤꯒꯦ ꯍꯥꯏꯗꯧꯕ? ꯅꯪ ꯐꯖꯅ ꯉꯝꯃꯦꯅꯦꯀꯣ꯫ ꯍꯥ? ꯅꯥꯇꯩꯗꯒ ꯄꯥꯈꯣꯟꯒ ꯁꯤꯕ ꯉꯝꯃꯦꯕ ꯅꯪ, ꯍꯥ? ꯀꯩꯅꯣ? ꯈꯣꯡꯁꯦ ꯉꯝꯗꯕꯒꯤ ꯁꯤꯈꯛ ꯂꯩꯕ ꯆꯠꯍꯟꯕꯁꯦ ꯀꯩ ꯀꯥꯏꯔꯒꯦ? ꯀꯩꯗꯧꯕꯗ ꯉꯝꯗ꯭ꯔꯤꯕ ꯅꯪꯗꯤ? ꯍꯥ? ꯇꯨ ꯇꯨ, ꯉꯁꯥꯏ ꯀꯛꯆꯦꯡꯅ ꯆꯤꯛꯈꯤꯕ, ꯑꯗꯨꯗ ꯅꯥꯔꯤꯕ, ꯈꯪꯉꯕ ꯍꯅꯨꯕꯤ? ꯅꯪꯒ ꯑꯣꯟꯁꯤꯟꯅꯕꯒꯤ ꯃꯇꯝ ꯂꯩꯇꯦ, ꯈꯪꯉꯕ? ꯀ꯭ꯋꯥꯁꯤ ꯑꯗꯨꯝ ꯍꯥꯟꯅꯅꯦ ꯆꯥꯔꯒ ꯇꯨꯝꯃꯨꯈꯤꯒꯦ꯫" ꯁꯤ ꯍꯥꯏꯗꯨꯅ ꯆꯪꯈꯤꯔꯝꯃꯤ ꯂꯩꯃ꯫ ꯃꯃꯧꯒꯤ ꯃꯇꯧꯗꯨꯗ ꯄ꯭ꯔꯣꯛ ꯄ꯭ꯔꯣꯛ ꯆꯥꯛꯇꯨꯅ ꯂꯩꯍꯧꯏ꯫ ꯃꯊꯪꯒꯤ ꯅꯨꯃꯤꯠꯅꯤ꯫ ꯔꯥꯅꯤ ꯊꯥꯖꯍꯣꯏꯗ ꯂꯥꯛꯂꯝꯃꯤ꯫ "ꯏꯇꯥ! ꯑꯣ ꯏꯇꯥ ꯊꯥꯖ, ꯑꯝꯇ ꯊꯣꯛꯂꯛꯑꯣ ꯂꯥꯛꯑꯣ꯫" ꯊꯥꯖ ꯊꯣꯛꯂꯛꯇꯨꯅ ꯃꯇꯥ ꯔꯥꯅꯤꯗ ꯀꯧꯔꯛꯏ꯫ "ꯏꯇꯥ, ꯂꯥꯛꯏꯔꯣ? ꯁꯤꯗ ꯐꯝꯁꯤ ꯂꯥꯛꯑꯣ꯫" "ꯌꯥꯔꯦ, ꯁꯤꯗ ꯑꯣꯏꯅ ꯐꯝꯁꯤ ꯂꯥꯛꯑꯣ꯫ ꯁꯤꯗꯅ ꯐꯔꯦ꯫" "ꯍꯣꯏ, ꯍꯣꯏ꯫ ꯏꯇꯥ, ꯑꯩꯁꯦ ꯀꯩꯅꯣꯝ ꯍꯥꯏꯒꯦ ꯍꯥꯏꯅ ꯂꯥꯛꯏꯅꯦ꯫" "ꯀꯩ ꯋꯥꯅꯣ ꯏꯇꯥ?" "ꯏꯇꯥ, ꯇꯥ ꯁꯅꯥꯍꯟꯗꯣ ꯅꯪ ꯑꯝꯇ ꯍꯥꯏꯕꯤꯌꯨꯕ꯫" "ꯀꯩ ꯍꯥꯏꯌꯨ ꯍꯥꯏꯔꯤꯅꯣ ꯏꯇꯥ?" "ꯀꯩꯁꯨ ꯈꯪꯗꯕ ꯁꯥꯔꯅꯨ꯫ ꯑꯩꯒ ꯅꯨꯡꯁꯤꯅꯔꯁꯦꯅ ꯑꯝꯇ ꯍꯥꯏꯌꯣ ꯍꯥꯏꯕ꯫" "ꯆꯠꯊꯣꯛꯑꯦ꯫ ꯅꯨꯄꯤꯅ ꯅꯨꯄꯥꯗ ꯀꯃꯥꯏꯅ ꯅꯨꯡꯁꯤ ꯍꯥꯏꯗꯣꯏꯅꯣ? ꯅꯨꯄꯥ ꯃꯥꯅ ꯍꯥꯏꯔꯛꯄꯁꯨ ꯅꯠꯇꯦ꯫ ꯇꯥ ꯁꯅꯥꯍꯟꯗꯣ ꯀꯩꯗꯕꯨ ꯅꯨꯡꯁꯤꯔꯤꯅꯣ, ꯑꯗꯨꯛ ꯌꯥꯝ ꯄꯪꯕ ꯅꯨꯄꯥꯗꯨꯕꯣ?" "ꯈꯪꯗꯦ ꯏꯇꯥ, ꯑꯩꯗꯤ ꯃꯥꯁꯦ ꯌꯥꯝ ꯅꯨꯡꯁꯤꯔꯨꯔꯦ꯫ ꯅꯨꯄꯤꯅ ꯅꯨꯡꯁꯤ ꯍꯥꯏꯕꯕꯨ ꯀꯩꯗꯧꯏ ꯍꯥꯏꯒꯦ? ꯑꯝꯇ ꯍꯥꯏꯕꯤꯌꯣꯕ꯫ ꯑꯩꯒꯤꯅꯤꯅ ꯑꯩꯅ ꯍꯥꯏꯕꯗꯣ ꯅꯨꯡꯉꯥꯏꯇꯦꯕ꯫ ꯅꯪꯒꯤꯁꯨ ꯑꯄꯥꯝꯕ ꯅꯨꯄꯥ ꯂꯩꯔꯀꯥꯟꯗ ꯑꯩꯅ ꯍꯥꯏꯕꯤꯗꯣꯏꯅꯦ꯫" "ꯍꯣꯏ, ꯍꯣꯏ, ꯍꯥꯏꯔꯒꯦ ꯏꯕꯦꯝꯃ꯫ ꯑꯗꯣ ꯊꯤꯅ ꯆꯩꯔꯛꯑꯗꯤ ꯀꯃꯥꯏꯅ ꯇꯧꯅꯤ?" "ꯀꯩꯁꯨ ꯆꯩꯔꯛꯑꯣꯏꯕ꯫" "ꯆꯩꯕꯨꯗꯤ ꯆꯩꯔꯣꯏ, ꯃꯥꯗꯤ ꯄꯪꯁꯨ ꯈꯔ ꯄꯪꯕꯅꯤꯅ꯫" "ꯌꯥꯔꯦ, ꯅꯪꯅ ꯄꯪꯉꯤꯗ ꯍꯥꯏ꯫ ꯑꯩ ꯁꯥꯎꯔꯛꯀꯗꯧꯔꯦꯀꯣ꯫" "ꯅꯣꯛꯆꯅꯤꯡꯉꯤꯍꯦ ꯅꯪꯒꯤ ꯅꯇꯧꯗꯨꯗꯤ꯫" "ꯌꯥꯔꯦ, ꯅꯣꯛꯑꯅꯨ꯫ ꯍꯣꯔꯦꯟꯗꯣ ꯑꯝꯇ ꯍꯥꯏꯕꯤꯔꯣꯀꯣ꯫ ꯃꯥ ꯊꯦꯡꯅꯕꯒ ꯑꯝꯇ ꯍꯥꯏꯕꯤꯌꯣꯕ ꯀꯣ꯫ ꯑꯩꯁꯨ ꯆꯠꯂꯒꯦ꯫" "ꯍꯣꯏ ꯏꯇꯥ, ꯍꯥꯏꯕꯤꯔꯒꯦ꯫ ꯆꯠꯂꯦ, ꯆꯠꯂꯦ ꯏꯇꯥ꯫" ꯁꯤ ꯍꯥꯏꯗꯨꯅ ꯊꯣꯡꯒꯥꯜꯂꯣꯝꯗ ꯊꯣꯛꯂꯛꯏ꯫ ꯁꯅꯥꯍꯟꯅ ꯂꯝꯕꯤꯗ ꯂꯥꯛꯑꯝꯕꯗꯨ ꯔꯥꯅꯤ ꯎꯔꯗꯨꯅ ꯌꯥꯝ ꯍꯔꯥꯎꯅ ꯊꯥꯖꯒꯤ ꯃꯅꯥꯛꯇ ꯆꯦꯟꯁꯤꯜꯂꯛꯏ꯫ "ꯀꯩꯅꯣ ꯃꯁꯤꯒꯤ ꯅꯨꯄꯤꯁꯤꯅ ꯑꯃꯨꯛ ꯆꯦꯟꯁꯤꯜꯂꯛꯏꯁꯤꯅ? ꯀꯩꯗꯧꯔꯒꯦ ꯏꯇꯥ, ꯆꯦꯟꯁꯤꯜꯂꯛꯏꯗꯨꯅ ꯑꯃꯨꯛ?" "ꯅꯪ ꯑꯝꯇ ꯂꯥꯛꯑꯣ, ꯅꯪ ꯍꯧꯔꯔꯣꯏꯌꯦ꯫" "ꯀꯩꯅꯣ ꯅꯪ ꯉꯥꯡꯉꯤꯗꯨꯕꯣ?" "ꯇꯥ ꯁꯅꯥꯍꯟꯗꯣ ꯁꯤꯗ ꯂꯥꯛꯍꯧꯋꯦ ꯍꯥꯏꯕ, ꯑꯝꯇ ꯍꯥꯏꯔꯨ ꯂꯥꯛꯑꯣꯕ꯫" "ꯑꯉꯥꯎꯕꯤꯁꯤꯗꯤ, ꯑꯩꯗꯤ ꯀꯩꯀꯩ ꯑꯣꯏꯔꯕꯣꯏ ꯈꯜꯂꯨꯔꯦ꯫ ꯂꯥꯛꯑꯣ, ꯑꯩ ꯍꯥꯏꯔꯒꯦ ꯂꯥꯛꯑꯣ꯫" "ꯑꯩꯗꯤ ꯇꯜꯂꯦ, ꯅꯪꯅ ꯍꯥꯏꯔꯨꯔꯣ ꯆꯠꯂꯣ꯫" "ꯑꯗꯣ ꯅꯪ ꯁꯤꯗ ꯂꯩꯔꯝꯃꯨꯀꯣ ꯑꯗꯨꯗꯤ꯫" ꯂꯩꯔꯝꯒꯦ꯫ ꯆꯠꯂꯣ, ꯅꯪꯅ ꯁꯨꯝ ꯉꯥꯡꯂꯤꯉꯩꯗ ꯃꯌꯨꯝ ꯌꯧꯔꯝꯃꯅꯤꯕ꯫" ꯊꯥꯖ ꯁꯤ ꯍꯥꯏꯗꯨꯅ ꯊꯣꯛꯈ꯭ꯔꯦ꯫ ꯔꯥꯅꯤꯗꯤ ꯋꯥꯈꯜ ꯅꯨꯡꯉꯥꯏꯅ ꯂꯩꯍꯧꯏ꯫ ꯁꯅꯥꯍꯜ ꯆꯠꯂꯤꯕꯗꯨ ꯊꯥꯖꯅ ꯎꯔꯝꯃꯤ꯫ "ꯗꯥ ꯁꯅꯥꯍꯜ, ꯑꯝꯇ ꯉꯥꯏꯈꯣꯅꯦ, ꯀꯩꯅꯣꯝꯇ ꯍꯥꯏꯒꯦ꯫" ꯊꯥꯖ ꯁꯅꯥꯍꯜꯒꯤ ꯃꯅꯥꯛꯇ ꯆꯪꯂꯛꯏ꯫ "ꯀꯩ ꯍꯥꯏꯒꯦ ꯊꯥꯖ?" "ꯗꯥ ꯁꯅꯥꯍꯟꯗ ꯔꯥꯅꯤꯅ ꯋꯥ ꯑꯃ ꯍꯥꯏꯔꯛꯄ꯫" "ꯀꯩ ꯋꯥ ꯍꯥꯏꯔꯛꯏꯅꯣ?" "ꯗꯥ ꯁꯅꯥꯍꯟꯁꯦ ꯅꯨꯡꯁꯤ ꯍꯥꯏꯌꯦ꯫ ꯅꯣꯏ ꯑꯅꯤ ꯀꯣꯏꯅꯔꯣ꯫ ꯃꯥꯅ ꯗꯥ ꯁꯅꯥꯍꯟꯁꯦ ꯌꯥꯝ ꯅꯨꯡꯁꯤꯖꯕꯅꯤ꯫" "ꯊꯥꯖ, ꯃꯗꯨ ꯅꯨꯡꯉꯥꯏꯔꯣꯏꯗ꯫ ꯂꯩꯀꯥꯏ ꯃꯁꯦꯟꯅꯤ, ꯃꯤꯅ ꯐꯖꯅ ꯉꯥꯡꯅꯕꯤꯔꯣꯏ꯫" "ꯀꯩꯗꯧꯏ ꯍꯥꯏꯒꯦ? ꯃꯤꯅ ꯇꯧꯅꯗꯕ ꯊꯕꯛꯁꯨ ꯅꯠꯇꯦ, ꯌꯥꯕꯤꯈ꯭ꯔꯣ꯫ ꯅꯨꯄꯤ ꯑꯃꯅ ꯅꯨꯄꯥꯗ ꯅꯨꯡꯁꯤ ꯍꯥꯏꯔꯛꯄ ꯍꯥꯏꯁꯦ, ꯈꯜꯂꯨ, ꯀꯌꯥꯝ ꯅꯨꯡꯁꯤꯔꯝꯃꯅꯤ ꯍꯥꯏꯗꯣ꯫ ꯌꯥꯗꯕ ꯌꯥꯔꯣꯏꯀꯣ꯫ ꯌꯥꯔꯦ ꯍꯥꯏꯅ ꯍꯥꯏꯔꯨꯔꯒꯦꯀꯣ꯫" "ꯉꯥꯏꯈꯣꯗ ꯊꯥꯖ, ꯃꯇꯝ ꯈꯔ ꯂꯩꯈꯤꯁꯦ ꯍꯥꯏꯌꯣ꯫" "ꯀꯩꯅꯣ ꯇꯥ ꯁꯅꯥꯍꯜ, ꯍꯧꯖꯤꯛ ꯅꯨꯡꯁꯤꯅꯔꯒ ꯍꯦꯛꯇ ꯆꯦꯟꯒꯗꯕ ꯅꯠꯇꯦ꯫ ꯌꯥꯔꯣ, ꯍꯌꯦꯡ ꯅꯨꯡꯊꯤꯜ ꯏꯃꯥ ꯑꯁꯪꯕꯤꯒꯤ ꯄꯣꯠꯐꯝꯗ ꯎꯅꯔꯁꯦ꯫ ꯑꯩ ꯆꯪꯂꯦꯀꯣ꯫" "ꯍꯣꯏ, ꯍꯣꯏ꯫" "ꯆꯪꯉꯦ, ꯆꯪꯉꯦ꯫" ꯁꯅꯥꯍꯜꯅ ꯈꯟꯖꯍꯧꯏ꯫ "ꯀꯩꯅꯣꯅꯦ, ꯅꯨꯄꯤꯅꯕꯨ ꯅꯨꯄꯥꯗ ꯅꯨꯡꯁꯤ ꯍꯥꯏꯕꯁꯤ ꯆꯠꯅꯔꯕ ꯑꯣꯏꯔꯦ꯫ ꯖꯥꯠ ꯖꯥꯠꯅꯤꯀꯣ ꯍꯧꯖꯤꯛꯀꯥꯟꯁꯦ꯫" ꯑꯁꯨꯝꯅ ꯈꯟꯖꯔꯝꯃꯤ꯫ ꯊꯥꯖꯅ ꯔꯥꯅꯤꯗ ꯌꯥꯔꯛꯑꯦ ꯍꯥꯏꯅ ꯍꯥꯏꯔꯝꯃꯤ꯫ ꯔꯥꯅꯤꯗꯤ ꯍꯔꯥꯎꯕꯅ ꯂꯣꯏꯔꯝꯃꯤ꯫ ꯁꯅꯥꯍꯜꯁꯨ ꯃꯌꯨꯝꯂꯣꯝꯗ ꯆꯪꯂꯛꯏ꯫ ꯂꯥꯞꯅ ꯎꯔꯦ ꯃꯅꯥꯎꯅꯨꯄꯤꯅ ꯃꯃꯥ ꯃꯁꯝ ꯐꯣꯏꯔꯤꯕꯗꯣ꯫ ꯁꯅꯥꯍꯜ ꯄꯥꯈꯠꯅ ꯆꯦꯟꯁꯤꯜꯂꯛꯏ꯫ "ꯈꯪꯂꯕ ꯍꯅꯨꯕꯤ ꯅꯪ? ꯍꯧꯈꯣꯗꯅ, ꯆꯩ ꯈꯨꯕ ꯅꯆꯤꯟꯗꯣ! ꯍꯦ ꯍꯤꯡꯆꯥꯕꯤ, ꯊꯥꯗꯣꯛꯎꯅꯦ! ꯁꯤꯔꯦꯅꯦ ꯑꯩꯕꯣ! ꯍꯩ, ꯊꯥꯗꯣꯛꯎ ꯍꯥꯏꯕꯅꯤꯅꯦ ꯍꯦ!" "ꯑꯦ, ꯍꯩ, ꯃꯧ, ꯏꯃꯥꯗꯣ ꯊꯥꯗꯣꯛꯎꯅꯦ!" "ꯏꯇꯩ, ꯈꯔ ꯐꯨꯈꯤꯒꯦ꯫ ꯀꯜꯂꯤꯕ ꯃꯆꯤꯟꯁꯦ ꯑꯝꯇ ꯊꯨꯒꯥꯏꯈꯤꯒꯦ ꯃꯁꯦ꯫" ꯁꯤ ꯍꯥꯏꯗꯨꯅ ꯂꯩꯃꯒꯤ ꯃꯆꯤꯟꯗ ꯊꯥꯖꯤꯜꯂꯤ꯫ ꯁꯅꯥꯍꯟꯁꯨ ꯁꯥꯎꯅ ꯂꯥꯎꯔꯛꯏ, "ꯊꯥꯗꯣꯛꯑꯣꯅꯦ, ꯊꯥꯗꯣꯛꯎꯗꯅ!" ꯐꯖꯕꯤ ꯃꯇꯩꯅ ꯂꯥꯎꯔꯛꯄꯗꯨꯗ ꯈꯪꯂꯗꯨꯅ ꯊꯥꯗꯣꯛꯏ꯫ ꯂꯩꯃ ꯀꯞꯂꯗꯨꯅ ꯁꯅꯥꯍꯟꯗ ꯍꯥꯏꯔꯛꯏ, "ꯁꯅꯥꯍꯟ, ꯏꯃꯥꯁꯦ ꯀꯩꯅꯣꯝ ꯇꯧꯔꯦ꯫" "ꯑꯩꯉꯣꯟꯗ ꯍꯧꯔꯛꯑꯗꯤ ꯑꯗꯨ ꯉꯥꯛꯇꯅꯤ ꯈꯪ꯫" ꯁꯤ ꯍꯥꯏꯗꯨꯅ ꯐꯦꯠ ꯇꯧꯔꯒ ꯆꯪꯈ꯭ꯔꯦ꯫ "ꯏꯃꯥ, ꯀꯌꯥꯝ ꯁꯣꯛꯀꯦ? ꯀꯩ ꯑꯃꯨꯛ ꯍꯥꯏꯅꯔꯨꯔꯒꯦ?" "ꯀꯩꯁꯨ ꯍꯥꯏꯔꯨꯕ ꯅꯠꯇꯦꯅꯦ꯫ ꯂꯩꯀꯥꯏꯗ ꯆꯠꯄꯗꯣ ꯇꯣꯛꯑꯣ ꯍꯥꯏꯔꯨꯕꯅꯦ꯫ ꯃꯗꯨꯗꯒꯤꯗꯤ ꯄꯥꯏꯁꯤꯜꯂꯛꯑꯒ ꯑꯩꯕꯨ ꯐꯨꯔꯤꯕꯁꯤꯅꯤ꯫ ꯁꯅꯥꯍꯜ, ꯏꯃꯥ ꯌꯨꯝꯁꯤꯗ ꯂꯩꯅꯤꯡꯗ꯭ꯔꯦ꯫ ꯁꯨꯃꯥꯏꯅ ꯁꯨꯝ ꯀꯌꯥꯝ ꯀꯨꯏꯅ ꯂꯩꯈꯤꯗꯣꯏꯅꯣ ꯏꯃꯥꯕꯣ? ꯅꯅꯥꯎ ꯅꯨꯄꯥꯁꯤꯁꯨ ꯅꯨꯄꯤꯅ ꯍꯥꯏꯕꯗꯣ ꯑꯗꯨꯗ ꯇꯧꯏ꯫ ꯃꯥꯅ ꯑꯩꯈꯣꯏꯒꯤ ꯀꯩꯁꯨ ꯇꯧꯕ ꯉꯝꯗꯦꯅꯦ꯫ ꯏꯃꯥ, ꯉꯁꯤꯗꯒꯤꯗꯤ ꯀꯩꯁꯨ ꯈꯜꯂꯨꯔꯅꯨ꯫ ꯏꯃꯥꯕꯨ ꯅꯨꯡꯁꯤꯅ ꯂꯨꯅ ꯇꯧꯒꯗꯕ ꯅꯃꯧ ꯅꯨꯄꯤ ꯑꯃ ꯄꯨꯔꯛꯑꯗꯝꯅꯤ꯫ ꯍꯥ? ꯏꯃꯧ ꯄꯨꯔꯛꯑꯒꯦ ꯍꯥꯏꯕ? ꯑꯃꯅ ꯐꯨꯕꯁꯤ ꯐꯥꯎꯕꯗ ꯀꯩꯗꯧꯉꯩ ꯁꯤꯒꯅꯤ ꯈꯪꯗ꯭ꯔꯕ ꯑꯩꯕꯨ ꯑꯅꯤꯅꯒ ꯐꯨꯔꯕꯗꯤ ꯑꯩ ꯑꯗꯨꯝ ꯁꯤꯔꯅꯤꯅꯦ ꯍꯥ, ꯁꯅꯥꯍꯟ꯫ ꯏꯃꯥ, ꯇꯞꯅ ꯉꯥꯡ꯫ ꯅꯃꯧ ꯑꯇꯣꯝꯕꯤ ꯁꯤꯇꯥꯅꯤ꯫ ꯏꯃꯥꯕꯨ ꯐꯨꯅꯕ ꯄꯨꯔꯛꯀꯦ ꯍꯥꯏꯕ ꯅꯠꯇꯦ꯫ ꯏꯃꯥꯕꯨ ꯂꯨꯅ ꯇꯧꯕꯤꯒꯗꯕ꯫ ꯑꯗꯨꯅ ꯏꯃꯥꯕꯨ ꯑꯣꯠꯂꯤꯕ ꯅꯃꯧ ꯑꯇꯣꯝꯕꯤꯁꯦ ꯋꯥꯔꯛꯄ ꯉꯝꯗꯧꯕꯤ ꯑꯃ ꯂꯩꯔꯦꯕ꯫ ꯃꯁꯤꯒꯤ ꯃꯁꯛꯇꯤ ꯊꯤꯔꯒ ꯃꯃꯤꯡꯅ ꯐꯖꯕꯤꯁꯦ, ꯐꯨꯕ ꯉꯝꯕ ꯅꯨꯄꯤꯗꯣ ꯌꯥꯝ ꯊꯨꯅ ꯄꯨꯔꯛꯎ꯫ ꯏꯃꯥ ꯅꯨꯡꯉꯥꯏꯅ ꯑꯝꯇ ꯂꯩꯒꯦ꯫ ꯍꯣꯏ, ꯍꯣꯏ, ꯆꯪꯂꯁꯤ ꯂꯥꯛꯑꯣ ꯏꯃꯨꯡꯗ꯫ ꯁꯤ ꯍꯥꯏꯗꯨꯅ ꯃꯃꯥꯕꯨ ꯆꯤꯡꯈꯠꯂꯤ꯫ ꯃꯃꯥꯗꯨ ꯅꯥꯕ ꯍꯦꯟꯃꯟꯕꯅ ꯁꯥꯎꯅ ꯆꯩꯔꯛꯏ꯫ ꯍꯩ ꯃꯍꯥꯆꯟꯗꯥꯟ, ꯑꯩ ꯁꯤꯔꯦꯅꯦ ꯍꯩ, ꯇꯞꯅ ꯆꯤꯡꯈꯠꯂꯨꯅꯦ꯫ ꯏꯃꯥ, ꯅꯪꯕꯨ ꯀꯌꯥꯝ ꯀꯟꯅ ꯉꯝꯗ꯭ꯔꯒꯦ ꯇꯧꯔꯤꯁꯤꯕꯣ? ꯁꯤ ꯌꯦꯡꯉꯣꯗꯅ, ꯈꯨꯠꯀꯁꯦ ꯏꯒꯤ ꯏ ꯉꯥꯛꯇ꯫ ꯁꯅꯥꯍꯜ ꯃꯃꯥꯕꯨ ꯏ ꯇꯥꯕ ꯃꯈꯩ ꯐꯨꯔꯝꯕꯗꯨꯗ ꯃꯥ ꯌꯥꯝ ꯁꯥꯎꯅ ꯇꯣꯝꯕꯕꯨ ꯀꯧꯊꯣꯔꯛꯏ꯫ ꯇꯣꯝꯕ! ꯇꯣꯝꯕ! ꯃꯄꯥꯟ ꯑꯝꯇ ꯊꯣꯛꯂꯛꯑꯣ꯫ ꯇꯣꯝꯕꯁꯨ ꯇꯥꯗꯅ ꯊꯣꯛꯂꯛꯏ꯫ ꯀꯩ ꯍꯥꯏꯒꯦ ꯇꯥꯆꯧ? ꯁꯤ ꯀꯩꯅꯣ? ꯁꯤ ꯀꯩꯅꯣꯕ ꯇꯧꯔꯤꯁꯦ? ꯏꯃꯥꯁꯤ ꯏ ꯊꯣꯛꯄ ꯃꯈꯩ ꯐꯨꯔꯝꯃꯤꯁꯦ ꯅꯪ ꯀꯩꯁꯨ ꯈꯪꯗꯕ꯭ꯔꯣ? ꯈꯪꯂꯤꯕꯅꯤ ꯃꯥꯁꯨ꯫ ꯃꯥꯁꯨ ꯌꯥꯎꯅ ꯐꯨꯖꯤꯜꯂꯣ ꯍꯥꯏꯔꯤꯕꯅꯤꯅꯦ꯫ ꯃꯤꯅ ꯊꯕꯛ ꯆꯠꯄꯗꯣ ꯏꯃꯥꯅ ꯁꯨꯝ ꯉꯥꯡꯕꯗꯣ ꯇꯥꯅꯤꯡꯗꯗꯨꯅ ꯍꯥꯏꯔꯤꯕ꯫ ꯅꯪꯃꯛꯅꯁꯨ ꯏꯃꯥꯗ ꯁꯨꯃꯥꯏꯅ ꯇꯧꯍꯟꯕ꯫ ꯐꯩ, ꯁꯤꯗꯒꯤꯗꯤ ꯅꯣꯏ ꯈꯪꯅꯤ꯫ ꯁꯤꯗ ꯊꯣꯛꯅꯕ ꯏꯃꯥ ꯅꯪꯅ ꯁꯤꯜꯂꯤꯕ ꯅꯠꯇ꯭ꯔꯣ? ꯐꯔꯝꯃꯅꯤꯅꯦ ꯍꯧꯖꯤꯛꯇꯤ꯫ ꯑꯍꯟ ꯑꯃ ꯑꯣꯏꯕꯒꯤ ꯇꯨꯃꯤꯟꯅ ꯂꯩꯇꯦ꯫ ꯍꯧꯖꯤꯛꯇꯤ ꯆꯩꯅꯥꯗꯣ ꯐꯪꯂꯝꯅꯤꯅ ꯈꯪꯂꯝꯃꯅꯤ꯫ ꯁꯤ ꯍꯥꯏꯗꯨꯅ ꯁꯥꯎꯅ ꯆꯪꯈꯤꯔꯝꯃꯤ꯫ ꯐꯔꯦ, ꯇꯧꯖꯔꯁꯅꯨ꯫ ꯏꯃꯥꯁꯨ ꯋꯥ ꯑꯃꯇ ꯉꯥꯡꯂꯨꯔꯅꯨ꯫ ꯁꯦ, ꯇꯞꯅ ꯍꯧꯒꯠꯂꯣ ꯏꯃꯥ꯫ ꯁꯤ ꯍꯥꯏꯗꯨꯅ ꯃꯃꯥꯕꯨ ꯇꯞꯅ ꯆꯤꯡꯈꯠꯂꯒ ꯏꯃꯨꯡꯗ ꯄꯨꯁꯤꯟꯕꯤꯔꯝꯃꯤ꯫ ꯑꯁꯨꯝꯅ ꯇꯧꯗꯨꯅ ꯃꯇꯝ ꯈꯔꯁꯨ ꯍꯧꯈ꯭ꯔꯦ꯫ ꯊꯥꯖꯅ ꯁꯤꯟꯕꯤꯗꯨꯅ ꯔꯥꯅꯤꯒ ꯁꯅꯥꯍꯟꯒꯁꯨ ꯅꯨꯡꯁꯤꯅꯔꯝꯃꯤ꯫ ꯁꯅꯥꯍꯟꯒ ꯔꯥꯅꯤꯒ ꯅꯣꯡꯃ ꯎꯅꯔꯝꯃꯤ꯫ ꯔꯥꯅꯤ, ꯉꯁꯤꯗꯤ ꯀꯩꯅꯣꯝꯇ ꯍꯥꯏꯒꯦ꯫ ꯗꯥ ꯁꯅꯥꯍꯜ, ꯀꯩꯅꯣ? ꯑꯗꯨꯝ ꯍꯥꯏꯔꯛꯑꯣ꯫ ꯑꯗꯨꯛ ꯌꯥꯝ ꯀꯣꯏꯔꯤꯗꯨ ꯀꯩꯒꯤꯅꯣ? ꯁꯨꯝ ꯍꯥꯏꯔꯛꯑꯣ꯫ ꯅꯪ ꯂꯥꯟꯅꯗꯤ ꯈꯟꯒꯅꯨ꯫ ꯅꯪꯅ ꯑꯩꯕꯨ ꯇꯁꯦꯡꯅ ꯅꯨꯡꯁꯤꯕ ꯑꯣꯏꯔꯗꯤ ꯉꯁꯤꯁꯦ ꯑꯩꯈꯣꯏ ꯑꯅꯤ ꯆꯦꯜꯂꯁꯦ꯫ ꯗꯥ ꯁꯅꯥꯍꯜ, ꯅꯨꯡꯁꯤꯅꯔꯛꯄꯁꯨ ꯀꯨꯏꯗ꯭ꯔꯤ, ꯊꯨꯃꯟꯗ꯭ꯔꯣ? ꯅꯪꯅ ꯍꯥꯏꯔꯤꯗꯨꯁꯨ ꯆꯨꯝꯃꯦ꯫ ꯑꯗꯣ ꯑꯩ ꯅꯪꯉꯣꯟꯗ ꯋꯥ ꯈꯔ ꯍꯥꯏꯒꯦ꯫ ꯁꯤ ꯈꯪꯂꯒ ꯅꯪ ꯂꯥꯞꯊꯣꯛꯈꯤꯅꯨꯀꯣ꯫ ꯁꯣꯅꯣ, ꯑꯩꯅ ꯅꯪ ꯅꯨꯡꯁꯤꯕꯁꯦ ꯀꯥꯏꯅꯒꯦ ꯍꯥꯏꯅ ꯅꯨꯡꯁꯤꯕ ꯅꯠꯇꯤꯌꯦ꯫ ꯑꯗꯣ ꯍꯥꯏꯔꯛꯑꯣꯁꯦ, ꯑꯩ ꯌꯥꯝ ꯇꯥꯅꯤꯡꯉꯤ ꯀꯩꯅꯣꯕ?" "ꯑꯩꯈꯣꯏꯒꯤ ꯃꯧꯗꯣ ꯍꯧꯅ ꯂꯣꯟꯆꯠ ꯌꯥꯝ ꯈꯪꯗꯦ꯫ ꯏꯃꯥꯕꯨꯁꯨ ꯊꯤꯅ ꯊꯤꯅ ꯑꯣꯠꯄꯤꯔꯦ꯫ ꯑꯗꯨꯅ ꯅꯪ ꯂꯥꯛꯑꯒ ꯑꯃꯨꯛꯇ ꯁꯦꯝꯗꯣꯛꯄꯤꯔꯨ ꯂꯥꯛꯑꯣ꯫" "ꯑꯦ, ꯅꯣꯏ ꯃꯥꯁꯨ ꯌꯥꯝ ꯉꯥꯡꯒꯟꯗꯥꯏꯅꯦ?" "ꯉꯥꯡꯂꯁꯨ ꯃꯧꯗꯨꯗꯗꯤ ꯀꯩꯁꯨ ꯀꯥꯟꯅꯕ ꯑꯣꯏꯗ꯭ꯔꯦꯗ꯫ ꯑꯐꯕꯕꯨ ꯇꯧꯔꯕꯗꯤ ꯀꯩꯁꯨ ꯉꯥꯡꯗꯕꯅꯤ꯫ ꯅꯍꯥꯟꯁꯨ ꯌꯥꯝ ꯊꯤꯅ ꯐꯨꯕꯤꯔꯒ ꯂꯩꯔꯝꯃꯦ ꯃꯧꯅ꯫" "ꯅꯣꯏ ꯃꯧꯗꯨꯁꯨ ꯑꯍꯟꯗꯨꯗ ꯀꯩꯅꯣ ꯃꯥꯅ ꯇꯧꯏꯗꯨꯕꯣ? ꯀꯩꯁꯨ ꯈꯜꯂꯅꯨꯁꯦ, ꯑꯩꯅ ꯑꯃꯨꯛ ꯅꯩꯈꯥꯏꯒꯦ ꯌꯦꯡꯉꯨ꯫ ꯃꯗꯨꯒꯤ ꯃꯧꯅꯥꯎꯗꯣ ꯌꯦꯡꯉꯣꯕ ꯃꯥ꯫" "ꯑꯗꯨꯗꯤ ꯉꯁꯤ ꯆꯠꯂꯁꯤꯀꯣ?" "ꯎꯝ, ꯆꯠꯂꯁꯤ꯫" ꯁꯤ ꯍꯥꯏꯅꯗꯨꯅ ꯃꯈꯣꯏ ꯑꯅꯤ ꯆꯦꯜꯂꯝꯃꯤ꯫ ꯂꯩꯃꯗꯤ ꯃꯃꯧ ꯑꯍꯜ ꯂꯥꯛꯑꯦ ꯍꯥꯏꯅ ꯅꯨꯡꯉꯥꯏꯖꯔꯝꯃꯤ꯫ ꯐꯖꯕꯤꯗꯤ ꯃꯥꯅ ꯇꯧꯅꯤꯡꯕ ꯀꯨꯁꯤ ꯇꯧꯕ ꯌꯥꯔꯔꯣꯏ ꯍꯥꯏꯅ ꯁꯥꯎꯔꯝꯃꯤ꯫ ꯑꯁꯨꯝꯅ ꯇꯧꯗꯨꯅ ꯑꯍꯜ ꯃꯁꯦꯟ ꯌꯥꯅꯗꯨꯅ ꯃꯈꯣꯏ ꯑꯅꯤ ꯂꯨꯍꯣꯡꯕꯤꯔꯝꯃꯤ꯫ ꯊꯕꯛ ꯈꯨꯗꯤꯡꯃꯛ ꯔꯥꯅꯤꯅ ꯂꯣꯏꯅ ꯇꯧꯔꯝꯃꯤ꯫ ꯊꯕꯛ ꯄꯨꯝꯅꯃꯛ ꯂꯣꯏꯔꯕꯗ ꯐꯥꯎꯕ ꯐꯖꯕꯤꯗꯤ ꯍꯧꯒꯠꯂꯛꯂꯝꯗꯦ꯫ ꯔꯥꯅꯤꯅ ꯈꯟꯖꯩ, "ꯈꯔꯗꯤ ꯇꯧꯕꯖꯥꯠꯅꯤ, ꯑꯁꯨꯛ ꯊꯦꯡꯂꯁꯤꯐꯥꯎ ꯍꯧꯒꯠꯇꯦ꯫ ꯇꯧꯖꯧ, ꯇꯧꯖꯧ, ꯅꯨꯃꯤꯠ ꯅꯤꯅꯤ ꯍꯨꯝꯅꯤꯗꯤ ꯇꯧꯖꯧꯑꯕ ꯅꯪ, ꯃꯗꯨꯒꯤ ꯃꯇꯨꯡ ꯑꯩꯅ ꯀꯩꯗꯧꯒꯦ ꯌꯦꯡꯉꯨ꯫" ꯁꯤ ꯈꯜꯂꯤꯉꯩꯗ ꯂꯩꯃ ꯆꯪꯂꯛꯇꯨꯅ ꯃꯃꯧꯕꯨ ꯀꯧꯔꯛꯏ꯫ "ꯃꯧ, ꯆꯥꯛ ꯂꯣꯏꯔꯕ꯭ꯔꯣ ꯅꯪꯕꯣ? ꯏꯃꯥꯗꯤ ꯆꯥꯛ ꯂꯥꯝꯕꯗ ꯂꯣꯏꯔꯦꯅꯦ꯫" "ꯎꯝ, ꯂꯣꯏꯔꯕꯅꯤ ꯏꯃꯥ꯫ ꯆꯥꯛ ꯊꯤꯔꯛꯑꯣꯔꯥ ꯏꯃꯥ? ꯏꯅꯥꯎꯁꯨ ꯃꯁꯥ ꯅꯨꯡꯉꯥꯏꯇꯕ꯭ꯔꯥ ꯈꯪꯗꯦ, ꯍꯧꯖꯤꯛ ꯐꯥꯎꯕ ꯍꯧꯒꯠꯇꯦ꯫ ꯑꯩꯅ ꯂꯥꯛꯄꯗꯒꯤ ꯍꯔꯥꯎ ꯍꯔꯥꯎ ꯂꯩꯕꯁꯨ ꯅꯣꯡꯃꯇ ꯎꯗꯦ꯫ ꯀꯩꯗꯧꯔꯕꯖꯥꯠꯅꯣ ꯏꯃꯥ?" "ꯃꯥꯒꯤ ꯍꯧꯅꯕꯤꯅꯤ, ꯅꯪꯁꯨ ꯈꯪꯂꯛꯈꯤꯅꯤ, ꯌꯥꯝ ꯋꯥꯠꯂꯤ꯫ ꯑꯗꯨꯒ ꯑꯃꯅ, ꯅꯪꯗꯤ ꯃꯥꯒꯨꯝꯅ ꯇꯧꯈꯤꯅꯨꯀꯣ꯫ ꯏꯕꯦꯝꯃ, ꯅꯪꯅ ꯁꯨꯃꯥꯏꯅ ꯍꯦꯛ ꯇꯧꯔꯛꯑꯕ, ꯏꯃꯥꯗꯤ ꯏꯁꯤꯡꯗ ꯆꯣꯡꯊꯔꯒ ꯍꯦꯛꯇ ꯁꯤꯈꯤꯒꯗꯧꯔꯤꯕꯅꯤ꯫" "ꯀꯩꯅꯣ ꯏꯃꯥ, ꯍꯥꯏꯍꯩꯗꯤꯌꯦ꯫ ꯑꯗꯨꯃꯥꯏꯅ ꯍꯥꯏꯒꯅꯨ, ꯐꯠꯇꯦ꯫ ꯑꯩꯗꯤ ꯏꯃꯥꯒꯤ ꯋꯥꯔꯤ ꯄꯨꯝꯕ ꯈꯪꯂꯒ ꯂꯥꯛꯑꯕꯅꯤ꯫ ꯏꯃꯥꯒꯤ ꯋꯥꯈꯜꯗ ꯀꯩ ꯂꯩ ꯍꯥꯏꯅ ꯈꯪꯗꯣꯛꯄꯅꯤ꯫ ꯁꯤꯗꯒꯤꯗꯤ ꯏꯃꯥꯕꯨ ꯅꯨꯡꯉꯥꯏꯅ ꯊꯝꯂꯒꯗꯕꯅꯤ꯫ ꯑꯋꯥꯕ ꯍꯥꯏꯕꯁꯦ ꯀꯔꯤꯅꯣ ꯍꯥꯏꯕ ꯈꯪꯍꯜꯂꯔꯣꯏ꯫ ꯃꯁꯤꯒꯤ ꯃꯧꯁꯤꯁꯨ ꯑꯩ ꯋꯥꯈꯜ ꯇꯥꯍꯟꯒꯦ ꯏꯃꯥ꯫" "ꯍꯣꯏ, ꯍꯣꯏ, ꯅꯪꯅ ꯋꯥꯈꯜ ꯈꯔ ꯇꯥꯍꯜꯂꯨ꯫ ꯐꯨꯒꯦꯁꯨ ꯍꯦꯛꯇ ꯐꯨ꯫ ꯑꯁꯤ ꯌꯦꯡꯉꯨ, ꯃꯥꯅ ꯐꯨꯕꯒꯤ ꯗꯥꯛꯐꯝ ꯉꯥꯛꯇꯅꯤ ꯌꯦꯡꯉꯨ ꯇꯥꯔꯤꯕꯁꯦ꯫ ꯑꯣ, ꯑꯁꯨꯛ ꯑꯍꯟꯁꯤꯗ ꯑꯁꯨꯛ ꯇꯝꯊꯤꯅ ꯐꯨꯕꯤꯕ꯫ ꯃꯥꯁꯨ ꯑꯗꯨꯒꯤ ꯆꯩꯅꯥꯗꯣ ꯑꯩꯅ ꯆꯞ ꯆꯥꯅ ꯄꯤꯒꯦ꯫ ꯐꯔꯦ ꯏꯃꯥ, ꯁꯤꯅ ꯁꯤ ꯑꯣꯏꯖꯔꯁꯅꯨ꯫ ꯏꯃꯥ ꯆꯥꯛ ꯂꯥꯝꯃꯦ ꯍꯥꯏꯕꯗꯣ ꯑꯩ ꯊꯤꯔꯛꯑꯒꯦ꯫ ꯏꯃꯥ ꯍꯥꯟꯅ ꯆꯥꯕꯤꯔꯣ꯫" ꯁꯤ ꯍꯥꯏꯗꯨꯅ ꯆꯥꯛꯇꯣ ꯊꯤꯕ ꯍꯧꯔꯛꯏ꯫ "ꯄꯨꯟꯅ ꯍꯦꯛ ꯊꯤꯔꯣ, ꯁꯅꯥꯍꯟꯁꯨ ꯍꯜꯂꯛꯍꯧꯔꯕꯅꯤ꯫ ꯄꯨꯟꯅ ꯍꯦꯛꯇ ꯆꯥꯔꯁꯤ꯫" ꯍꯣꯏ ꯏꯃꯥ, ꯑꯩꯗꯤ ꯃꯥ ꯂꯥꯛꯇ꯭ꯔꯤꯕꯣꯏ ꯈꯜꯂꯨꯔꯦ꯫ ꯁꯦ ꯊꯤꯕ ꯂꯣꯏꯔꯦ ꯏꯃꯥ꯫ ꯏꯃꯥ ꯆꯥꯕ ꯍꯧꯕꯤꯔꯝꯃꯣ꯫ ꯑꯩ ꯏꯅꯥꯎꯍꯣꯏꯁꯨ ꯀꯧꯔꯛꯑꯒꯦ ꯏꯃꯥ꯫ ꯍꯣꯏ ꯍꯣꯏ, ꯏꯃꯥꯗꯤ ꯆꯥꯕ ꯍꯧꯔꯝꯃꯒꯦ꯫ ꯍꯣꯏ ꯏꯃꯥ꯫ ꯁꯤ ꯍꯥꯏꯗꯨꯅ ꯆꯥꯛ ꯆꯥꯕꯒꯤ ꯃꯤ ꯀꯧꯕ ꯊꯣꯛꯂꯛꯏ꯫ ꯁꯅꯥꯍꯟ ꯍꯥꯟꯅ ꯀꯧꯔꯛꯏ꯫ ꯃꯣꯏ ꯇꯥꯆꯧ, ꯆꯥꯛ ꯊꯥꯡꯗꯣꯛꯑꯝꯃꯕꯅꯦ, ꯆꯥꯕ ꯍꯧꯕꯤꯔꯝꯃꯣ꯫ ꯏꯃꯥꯁꯨ ꯍꯧꯔꯕꯅꯦ꯫ ꯑꯇꯣꯝꯕꯅ ꯀꯗꯥꯏꯗ ꯆꯠꯈ꯭ꯔꯕꯅꯣ ꯈꯪꯗꯦ, ꯅꯣꯡꯉꯥꯜꯂꯛꯄꯗꯒꯤ ꯎꯗ꯭ꯔꯤ꯫ ꯁꯅꯥꯍꯟ ꯔꯥꯅꯤꯗ ꯃꯨꯟꯅ ꯌꯦꯡꯂꯗꯨꯅ, ꯔꯥꯅꯤ, ꯅꯪꯅ ꯇꯥ ꯁꯅꯥꯍꯟ ꯀꯧꯕꯗꯒꯤ ꯃꯣꯏ ꯇꯥꯆꯧ ꯀꯧꯕꯁꯤꯅ ꯍꯦꯟꯅ ꯅꯨꯡꯁꯤꯍꯜꯂꯦ꯫ ꯃꯣꯏ ꯇꯥꯆꯧ, ꯋꯥꯊꯤ ꯉꯥꯡꯂꯒ ꯂꯩꯔꯅꯨ꯫ ꯆꯥꯛꯇꯣ ꯆꯥꯕꯤꯔꯨꯔꯣ ꯆꯠꯂꯣ꯫ ꯍꯣꯏ ꯍꯣꯏ꯫ ꯁꯤ ꯍꯥꯏꯗꯨꯅ ꯆꯥꯛ ꯆꯥꯕ ꯆꯪꯈ꯭ꯔꯦ꯫ ꯔꯥꯅꯤꯅ ꯐꯖꯕꯤꯕꯨ ꯀꯧꯔꯛꯏ꯫ ꯑꯣ ꯐꯖꯕꯤ, ꯇꯥꯕ꯭ꯔꯣ? ꯀꯩꯅꯣ ꯈꯨꯝꯗ꯭ꯔꯤꯁꯤꯅ? ꯈꯨꯝꯗ꯭ꯔꯤꯐꯥꯎ ꯀꯧꯒꯦ, ꯈꯪꯅꯦꯕ꯫ ꯐꯖꯕꯤ! ꯑꯣ ꯐꯖꯕꯤ! ꯐꯖꯕꯤ! ꯀꯧꯔꯛꯑꯗꯕꯅꯦ꯫ ꯃꯤꯅ ꯃꯪ ꯅꯨꯡꯉꯥꯏꯗꯧꯔꯀꯥꯟꯁꯤꯗꯕ꯫ ꯐꯖꯕꯤ ꯁꯥꯎꯅ ꯈꯨꯝꯂꯛꯏ꯫ ꯑꯣ ꯀꯩꯅꯣ? ꯃꯤꯅ ꯈꯨꯝꯗ꯭ꯔꯦ ꯈꯪꯂꯗꯤ ꯇꯣꯛꯄ ꯌꯥꯗꯕ꯭ꯔꯣ? ꯑꯣ, ꯑꯩꯗꯤ ꯇꯥꯗꯕꯣꯏ ꯈꯜꯂꯨꯔꯦ꯫ ꯏꯅꯥꯎꯗꯤ ꯇꯥꯅ ꯇꯥꯅ ꯈꯨꯝꯗꯕ ꯑꯣꯏꯔꯦ꯫ ꯑꯣ, ꯆꯥꯛ ꯂꯣꯏꯖꯔꯦ, ꯆꯥꯁꯤ ꯂꯥꯛꯑꯣ ꯍꯥꯏꯖꯕ꯫ ꯊꯕꯛꯀꯗꯤ ꯇꯧꯅꯤꯡꯉꯥꯏ ꯂꯩꯖꯗ꯭ꯔꯦ꯫ ꯂꯥꯛꯑꯣ ꯂꯥꯛꯑꯣ ꯉꯥꯏꯔꯕꯅꯤ꯫ ꯑꯦ, ꯈꯣꯟꯗꯥ ꯑꯃ ꯏꯇꯧ ꯇꯧꯏꯗ꯫ ꯃꯁꯤꯁꯨ ꯍꯧꯔꯛꯑꯕ꯭ꯔꯥ ꯀꯩꯅꯣꯝ ꯇꯧꯔꯤ꯫ ꯁꯤ ꯈꯟꯖꯩ꯫ ꯔꯥꯅꯤꯁꯨ ꯆꯥꯛꯈꯨꯝꯂꯣꯝꯗ ꯆꯪꯂꯛꯇꯨꯅ ꯃꯅꯦꯝꯗ ꯍꯥꯏꯔꯛꯏ꯫ ꯏꯃꯥ, ꯀꯩꯀꯩ ꯍꯥꯞꯂꯛꯎꯒꯦ? ꯌꯥꯔꯦ ꯌꯥꯔꯦ, ꯏꯃꯥꯒꯤꯗꯤ ꯆꯥꯃꯟꯈ꯭ꯔꯦ꯫ ꯑꯦꯟꯁꯥꯡꯅꯒ ꯍꯥꯎꯕꯅꯦ, ꯐꯅ ꯌꯥꯝ ꯆꯥꯈ꯭ꯔꯦ꯫ ꯅꯪꯁꯨ ꯆꯥꯔꯣ꯫ ꯁꯅꯥꯍꯟꯗꯤ ꯀꯔꯤꯅꯣ ꯐꯠ ꯐꯠ ꯆꯥꯔꯒ ꯊꯣꯛꯈ꯭ꯔꯕꯅꯤ꯫ ꯊꯕꯛ ꯆꯠꯀꯅꯤ ꯍꯥꯏꯅ꯫ ꯀꯔꯤ ꯆꯥꯛ ꯈꯨꯆꯥꯅꯣ ꯈꯪꯗꯦ, ꯑꯣꯟꯊꯣꯛꯅ ꯌꯥꯡꯅ ꯆꯥꯈ꯭ꯔꯦ꯫ ꯆꯥꯔꯣ ꯆꯥꯔꯣ ꯅꯪꯁꯨ꯫ ꯃꯃꯤꯡ ꯐꯖꯕꯤꯗꯨꯗꯤ ꯍꯧꯒꯠꯂꯝꯈꯤꯔꯣꯏꯅꯦ꯫ ꯉꯥꯏꯔꯨꯔꯅꯨ, ꯆꯥꯔꯣ ꯅꯪꯁꯨ꯫ ꯍꯣꯏ ꯏꯃꯥ꯫ ꯁꯤ ꯍꯥꯏꯗꯨꯅ ꯆꯥꯛꯇꯨ ꯆꯥꯊꯣꯛꯂꯝꯃꯤ꯫ ꯆꯥꯕ ꯂꯣꯏꯔꯗꯨꯅ ꯀꯣꯜ ꯂꯤꯛꯁꯤꯡꯗꯣ ꯑꯃꯨꯛ ꯂꯣꯏꯁꯤꯟꯕ ꯂꯣꯏꯔꯕ ꯃꯇꯨꯡ ꯉꯥꯏꯍꯥꯛ ꯄꯣꯊꯥꯒꯦ ꯍꯥꯏꯅ ꯃꯥꯒꯤ ꯀꯥꯗ ꯆꯪꯂꯛꯏ꯫ ꯅꯨꯄꯥ, ꯅꯪ ꯀꯥꯏꯗ ꯑꯃꯨꯛ ꯆꯠꯂꯨꯏꯅꯣ? ꯅꯪꯕꯨ ꯆꯥꯛꯀꯗꯣ ꯆꯥꯔꯕꯣ? ꯆꯥꯛꯀ ꯆꯥꯗ꯭ꯔꯤꯗ꯫ ꯅꯪꯗꯤ ꯆꯥꯔꯕꯣ? ꯆꯥꯔꯨꯔꯁꯤ ꯂꯥꯛꯑꯣ ꯆꯥꯗ꯭ꯔꯗꯤ꯫ ꯁꯤ ꯍꯥꯏꯗꯨꯅ ꯆꯥꯛꯈꯨꯝꯂꯣꯝꯗ ꯆꯪꯂꯛꯏ꯫ ꯃꯈꯣꯏ ꯑꯅꯤꯁꯨ ꯆꯥꯛꯇꯨ ꯆꯥꯔꯝꯃꯤ꯫ ꯇꯣꯝꯕꯅ, ꯑꯩꯈꯣꯏ ꯏꯇꯩꯃꯁꯤ ꯆꯥꯛ ꯊꯣꯡꯕꯗꯤ ꯑꯗꯨꯝ ꯍꯩꯕꯖꯥꯠꯅꯤꯀꯣ꯫ ꯐꯖꯕꯤ ꯃꯃꯤꯠꯇꯨ ꯐꯩꯅ ꯇꯣꯝꯕꯗ ꯌꯦꯡꯂꯛꯏ꯫ ꯇꯣꯝꯕꯁꯨ ꯈꯪꯂꯗꯨꯅ ꯅꯣꯛꯁꯤꯟꯅꯔꯒ, ꯑꯩꯈꯣꯏ ꯐꯖꯕꯤꯅ ꯊꯣꯡꯕꯅ ꯍꯦꯟꯅ ꯍꯥꯎꯏꯗ꯫ ꯑꯗꯣ ꯆꯥꯕꯗꯤ ꯑꯃꯨꯛ ꯐꯥꯎ ꯆꯥꯗ꯭ꯔꯤ꯫ ꯅꯪ ꯆꯥꯛꯁꯦ ꯆꯥꯒꯦ ꯍꯥꯏꯕ꯭ꯔꯥ ꯆꯥꯔꯣꯏ ꯍꯥꯏꯔꯤꯔꯣ? ꯆꯥꯔꯤꯁꯤ ꯎꯗ꯭ꯔꯣ ꯅꯪꯕꯣ? ꯑꯩꯗꯤ ꯂꯣꯏꯔꯦ, ꯅꯪ ꯆꯥꯍꯧꯔꯣ꯫" ꯁꯤ ꯍꯥꯏꯗꯨꯅ ꯇꯣꯝꯕꯗꯨ ꯊꯣꯛꯈ꯭ꯔꯦ꯫ ꯁꯛꯇꯥꯁꯤꯒ ꯍꯥꯎꯏ ꯈꯪꯗꯦ ꯍꯥꯎꯇꯦ ꯈꯪꯗꯦ꯫ ꯔꯥꯅꯤ ꯃꯅꯦꯝꯅ ꯏꯁꯤꯡ ꯂꯧꯔꯨꯆꯣ ꯍꯥꯏꯅ ꯆꯪꯂꯛꯄꯅꯤ, ꯎꯔꯦ꯫ ꯐꯖꯕꯤꯅ ꯆꯥꯔꯒ ꯀꯩꯁꯨ ꯂꯣꯏꯁꯤꯜꯂꯝꯗꯕꯤꯗ ꯊꯣꯛꯈꯤꯒꯦ ꯇꯧꯔꯤꯕꯗꯣ꯫ "ꯐꯖꯕꯤ, ꯉꯥꯏꯈꯣ꯫" "ꯀꯩꯗꯧꯔꯒꯦ ꯏꯆꯦ?" "ꯁꯤ ꯀꯅꯥꯅ ꯂꯣꯏꯁꯤꯟꯅꯕ ꯊꯅꯝꯂꯤꯅꯣ?" "ꯑꯍꯣ, ꯁꯤꯒꯤꯔꯣ ꯏꯆꯦꯅ ꯉꯥꯏꯈꯣꯒ ꯍꯥꯏꯔꯤꯗꯣ? ꯏꯆꯦ ꯂꯣꯏꯁꯤꯟꯕ ꯇꯜꯂꯒꯅ ꯏꯃꯥꯔ ꯏꯇꯩꯔ ꯀꯅꯥꯅꯣ ꯑꯃꯅ ꯂꯣꯏꯁꯤꯟꯖꯁꯅꯤ꯫" ꯁꯤ ꯍꯥꯏꯗꯨꯅ ꯌꯥꯝ ꯎꯁꯤꯠꯇꯅ ꯊꯣꯛꯈꯤꯒꯦ ꯇꯧꯏ꯫ ꯔꯥꯅꯤ ꯁꯥꯎꯔꯗꯨꯅ ꯐꯖꯕꯤꯒꯤ ꯈꯨꯗꯥꯡꯗꯣ ꯇꯥꯞ ꯆꯤꯡꯂꯒ, "ꯁꯤ ꯌꯥꯝ ꯊꯨꯅ ꯂꯣꯏꯁꯤꯜꯂꯣ꯫" "ꯀꯩꯅꯣ ꯏꯆꯦꯅ ꯇꯧꯕꯤꯗꯨꯕꯣ?" "ꯇꯧꯕ ꯇꯧꯗꯕ ꯊꯤꯔꯒ ꯂꯩꯌꯨ ꯍꯥꯏꯗꯣꯏꯅꯦ꯫ ꯑꯩꯅ ꯇꯧ ꯍꯥꯏꯁꯦ ꯇꯧ, ꯅꯠꯇ꯭ꯔꯗꯤ ꯅꯪ ꯀꯌꯥ ꯐꯔꯣꯏ ꯉꯁꯤ꯫" "ꯏꯆꯦꯗꯤ ꯑꯩꯅ ꯂꯣꯏꯁꯤꯜꯂꯣꯗꯤ ꯍꯥꯏꯗꯦ, ꯑꯗꯨꯒ ꯏꯆꯦꯅ ꯑꯁꯨꯛ ꯌꯥꯝꯅ ꯈꯟꯅꯕ ꯍꯧꯕꯤꯔꯛꯏꯁꯤꯅ ꯀꯩꯒꯤ? ꯏꯃꯨꯡꯁꯤꯗ ꯂꯩꯔꯤꯁꯦ ꯅꯪꯅ ꯍꯟꯕ ꯃꯤ ꯌꯥꯎꯕ꯭ꯔꯣ? ꯑꯝꯇ ꯍꯥꯏꯔꯛꯑꯣ꯫ ꯅꯪꯅ ꯑꯗꯨꯝ ꯎꯁꯤꯠꯇ꯭ꯔꯤꯗꯣ ꯅꯪꯅ ꯍꯟꯕ ꯃꯤ ꯌꯥꯎꯕ꯭ꯔꯕ? ꯀꯩꯅꯣ ꯏꯆꯦ ꯅꯪꯅ ꯄꯥꯝꯃꯤꯁꯦ? ꯑꯝꯇ ꯍꯥꯏꯕꯤꯔꯛꯑꯣ꯫" "ꯑꯩꯅ ꯄꯥꯝꯕꯗꯤ ꯍꯥꯏꯈ꯭ꯔꯦ꯫ ꯅꯪꯅ ꯆꯥꯔꯝꯕꯁꯦ ꯂꯣꯏꯁꯤꯜꯂꯝꯃꯣ꯫ ꯄꯪꯆꯥ ꯆꯥ, ꯄꯪꯊꯛ ꯊꯛ ꯇꯧꯕꯗꯣ ꯍꯧꯖꯤꯛꯇꯤ ꯑꯩ ꯂꯥꯛꯑꯕꯅꯤꯅ ꯌꯥꯔꯔꯣꯏ꯫ ꯏꯃꯥꯗꯁꯨ ꯅꯪꯅ ꯎꯁꯤꯠ ꯊꯑꯣꯏꯗꯅ ꯇꯧꯕꯗꯣ ꯌꯥꯔꯔꯣꯏ ꯉꯁꯤꯗꯒꯤꯗꯤ, ꯈꯪꯉꯕ?" ꯁꯤ ꯍꯥꯏꯗꯨꯅ ꯔꯥꯅꯤ ꯊꯣꯛꯈ꯭ꯔꯦ꯫ "ꯂꯥꯛꯄꯗ ꯉꯥꯏꯔꯤꯕ ꯃꯧ ꯃꯥꯅꯁꯨ ꯑꯩꯕꯨ ꯎꯁꯤꯠꯇꯕ꯫ ꯈꯪꯉꯤ ꯅꯪ, ꯑꯩꯅ ꯀꯩꯗꯧꯔꯛꯀꯦ ꯍꯥꯏꯗꯣ ꯌꯦꯡꯉꯣꯕ ꯅꯪ꯫" ꯁꯤ ꯍꯥꯏꯗꯨꯅ ꯃꯥꯅ ꯆꯥꯔꯝꯕ ꯃꯌꯥꯝꯗꯣ ꯂꯣꯏꯁꯤꯟꯖꯩ꯫ ꯑꯁꯨꯝꯅ ꯃꯇꯝ ꯈꯔꯁꯨ ꯍꯧꯈ꯭ꯔꯦ꯫ ꯅꯣꯡꯃꯒꯤ ꯅꯨꯃꯤꯠꯅꯤ꯫ ꯔꯥꯅꯤꯅ ꯐꯖꯕꯤꯕꯨ ꯀꯧꯔꯛꯏ꯫ "ꯐꯖꯕꯤ! ꯐꯖꯕꯤ! ꯁꯤꯗ ꯑꯝꯇ ꯂꯥꯛꯑꯣ, ꯋꯥ ꯑꯝꯇ ꯍꯥꯏꯒꯦ꯫" "ꯀꯩꯅꯣ ꯃꯁꯤꯒꯤ ꯏꯅꯦꯝꯕꯣꯛ ꯁꯥꯕꯤꯁꯦ ꯑꯃꯨꯛ ꯀꯧꯔꯛꯏꯁꯤꯅ? ꯃꯁꯤ ꯍꯦꯛ ꯂꯥꯛꯄꯗꯒꯤ ꯑꯩꯁꯦ ꯅꯨꯡꯉꯥꯏꯐꯝ ꯈꯪꯗ꯭ꯔꯕꯅꯦꯕ꯫ ꯇꯥꯗ꯭ꯔꯣ ꯅꯪꯕꯣ?" "ꯑꯣ, ꯇꯥꯔꯦ, ꯇꯥꯔꯦ꯫ ꯀꯩ ꯍꯥꯏꯒꯦ ꯏꯆꯦ?" "ꯉꯁꯤꯗꯣ ꯏꯃꯥꯒ ꯑꯩꯈꯣꯏ ꯑꯅꯤ ꯏꯄꯥꯝꯗ ꯆꯠꯂꯨꯒꯦ꯫ ꯆꯥꯛꯇꯣ ꯅꯪꯅ ꯈꯔ ꯊꯣꯡꯍꯧꯔꯣꯀꯣ꯫ ꯅꯇꯩꯁꯨ ꯂꯥꯛꯑꯅꯤ, ꯊꯕꯛ ꯆꯠꯂꯨꯕꯒꯤ ꯋꯥꯔꯝꯒꯅꯤ꯫ ꯆꯥꯛꯇꯣ ꯉꯟꯇꯥꯅ ꯊꯣꯡꯉꯨꯀꯣ꯫" "ꯏꯆꯦ, ꯆꯥꯛ ꯊꯣꯡꯕꯗꯨꯗꯤ ꯑꯩ ꯉꯝꯂꯔꯣꯏ꯫ ꯏꯆꯦꯅ ꯊꯣꯡꯂꯝꯃꯒ ꯆꯠꯄ ꯀꯩꯗꯧꯒꯦ? ꯑꯩꯁꯨ ꯏꯄꯥꯝꯗ ꯆꯠꯂꯨꯅꯤ꯫ ꯉꯔꯥꯡꯗꯒꯤ ꯏꯃꯥꯅ ꯂꯥꯛꯑꯣ ꯍꯥꯏꯔꯛꯄꯅꯤ꯫" "ꯑꯗꯨꯗꯤ ꯅꯪꯕꯨ ꯉꯔꯥꯡꯅ ꯍꯥꯏꯔꯛꯄ ꯀꯩꯗꯧꯒꯦ? ꯑꯩꯗꯤ ꯂꯣꯏꯁꯤꯟꯕ ꯂꯣꯏꯔꯦ, ꯅꯪꯅ ꯍꯌꯦꯡ ꯍꯦꯛ ꯆꯠꯂꯣꯀꯣ꯫" "ꯑꯗꯨ ꯌꯥꯔꯣꯏꯗ ꯏꯆꯦ, ꯏꯆꯦ ꯑꯣꯏꯅ ꯍꯌꯦꯡ ꯆꯠꯂꯣ, ꯑꯩꯅ ꯉꯁꯤ ꯆꯠꯂꯨꯔꯒꯦ꯫" "ꯍꯩ ꯃꯧ, ꯅꯪꯒꯤꯗꯨ ꯃꯔꯩꯅꯤꯀꯣ꯫ ꯀꯅꯥꯅ ꯀꯩꯗꯧꯕꯒꯤ ꯅꯪꯗꯤ ꯂꯥꯛꯑꯣ ꯍꯥꯏꯔꯛꯏꯕ? ꯀꯔꯤ ꯂꯩꯗꯅ? ꯆꯪꯉꯨ, ꯆꯥꯛꯇꯣ ꯐꯠ ꯐꯠ ꯊꯣꯡꯉꯨꯆꯣ ꯆꯠꯂꯨ꯫ ꯑꯩꯈꯣꯏ ꯊꯦꯡꯉꯕꯅꯤ꯫" "ꯏꯃꯥꯅ ꯀꯩ ꯈꯪꯕꯤꯒꯦ? ꯃꯊꯣꯡ ꯃꯔꯝ ꯈꯪꯗꯅ ꯉꯥꯡꯕꯤꯔꯤꯗꯨꯕꯣ?" "ꯈꯪꯕꯒꯤꯅꯦ ꯑꯩꯅ ꯍꯥꯏꯔꯤꯁꯦ꯫ ꯆꯥꯛꯇꯣ ꯊꯣꯡꯕ ꯇꯟꯕꯒꯤ ꯅꯠꯇ꯭ꯔꯣ ꯅꯪꯅ ꯍꯥꯏꯗꯣ ꯏꯕꯦꯝꯃ? ꯍꯦ ꯍꯅꯨꯕꯤ, ꯅꯪ ꯉꯁꯤ ꯁꯣꯏ ꯁꯤꯅꯤꯀꯣ ꯅꯪ!" "ꯏꯅꯥꯎ, ꯅꯪ ꯁꯨꯝ ꯇꯥꯒꯦ ꯍꯥꯏꯅ ꯇꯥꯕꯅꯦ꯫ ꯀꯔꯤ ꯋꯥꯉꯥꯡ ꯁꯉꯥꯡꯅꯣ ꯅꯪꯅ ꯏꯃꯥꯗ ꯍꯥꯏꯔꯤꯗꯣ? ꯅꯈꯥ ꯊꯥꯕ꯭ꯔꯣ ꯏꯃꯥꯁꯦ? ꯑꯣ, ꯏꯆꯦ ꯏꯕꯦꯝꯃ ꯑꯐꯕ ꯁꯥꯕꯤ, ꯅꯒꯨꯟ ꯈꯪꯕꯖꯥꯠꯅꯤ꯫ ꯑꯐꯕ ꯁꯥꯔꯒ ꯏꯃꯨꯡꯁꯤꯒꯤ ꯂꯟ ꯊꯨꯝ ꯃꯌꯥꯝꯁꯦ ꯅꯪꯒꯤ ꯑꯣꯏꯅꯕ ꯇꯧꯔꯤꯗꯣ ꯑꯩꯁꯨ ꯂꯣꯏꯅ ꯈꯪꯕꯖꯥꯠꯅꯤ꯫ ꯈꯪꯉꯤꯀꯣ, ꯌꯥꯝꯅ ꯈꯪꯉꯤꯀꯣ꯫ ꯃꯥꯅ ꯂꯧꯖꯔꯣꯏ ꯍꯥꯏꯔꯁꯨ ꯑꯩꯅ ꯂꯣꯏꯅ ꯄꯤꯊꯣꯛꯀꯅꯤ꯫ ꯅꯪꯒꯤ ꯀꯔꯤꯒꯨꯝꯕꯤ ꯑꯃꯠꯇ ꯍꯦꯛ ꯄꯤꯕꯒꯤ ꯋꯥ ꯂꯩꯇꯦ꯫ ꯆꯠꯊꯣꯛꯎꯁꯦ, ꯑꯩꯈꯣꯏ ꯊꯕꯛ ꯆꯠꯀꯦ꯫ ꯗꯥꯎ ꯊꯨꯝꯒ ꯌꯥꯔꯣꯏ꯫ ꯍꯟꯗꯣꯛꯎꯅꯦ꯫ ꯍꯅꯨꯕꯤ, ꯅꯪ ꯌꯥꯝ ꯎꯁꯤꯠꯇ꯭ꯔꯤꯌꯦ꯫ ꯅꯁꯝꯁꯦ ꯐꯣꯏꯒꯦ ꯅꯪ꯫ ꯅꯨꯡꯉꯥꯏꯕ꯭ꯔꯥ ꯌꯦꯡꯉꯣꯕ꯫ ꯍꯟꯗꯛꯇꯤꯅꯦ, ꯐꯨꯗꯕ ꯀꯨꯏꯔꯕꯅꯤ ꯅꯪꯁꯦ꯫ ꯁꯤ ꯍꯥꯏꯗꯨꯅ ꯂꯩꯃꯒꯤ ꯃꯁꯝꯗ ꯂꯥꯝꯃꯤ꯫ ꯔꯥꯅꯤꯅ ꯐꯖꯕꯤꯒꯤ ꯃꯈꯨꯠꯇꯣ ꯇꯥꯞ ꯍꯦꯛ ꯐꯥꯔꯒ ꯂꯩꯊꯦꯛꯏ꯫ ꯈꯪꯕ꯭ꯔꯥ ꯅꯪ? ꯑꯩꯅ ꯏꯃꯥꯗ ꯈꯨꯠ ꯊꯥꯕ ꯌꯥꯔꯣꯏ ꯍꯥꯏꯕ ꯅꯠꯇ꯭ꯔꯥ? ꯊꯥꯒꯦ ꯇꯧꯔꯤꯕ ꯅꯈꯨꯠꯁꯦ ꯊꯨꯗꯦꯛꯀꯦ꯫ ꯈꯪꯕ꯭ꯔꯥ ꯅꯪ? ꯑꯌꯣ ꯏꯃꯥ, ꯁꯤꯔꯦ! ꯊꯥꯗꯣꯛꯑꯣ! ꯈꯨꯠꯁꯦ ꯊꯥꯗꯣꯛꯑꯣ ꯍꯥꯏꯕꯅꯦ! ꯅꯨꯄꯥ! ꯑꯩ ꯁꯤꯔꯦ! ꯑꯩꯕꯨ ꯑꯃꯨꯛꯇ ꯀꯜꯂꯨ ꯂꯥꯛꯑꯣ! ꯊꯨꯗꯦꯛꯎ ꯃꯗꯣ! ꯑꯩꯒꯤ ꯁꯝꯁꯦ! ꯐꯣꯏꯈꯤꯕ ꯃꯈꯨꯠꯇꯣ ꯊꯨꯗꯦꯛꯎ! ꯈꯪꯕ꯭ꯔꯥ ꯅꯪ? ꯉꯍꯥꯟ ꯃꯈꯩ ꯑꯩꯕꯨ ꯐꯨꯕ, ꯍꯧꯖꯤꯛꯅ ꯅꯪꯕꯨ ꯐꯨꯕꯤꯅꯕ ꯑꯃ ꯂꯥꯛꯑꯦꯗꯅ! ꯐꯖꯕꯤ ꯐꯤꯗꯤꯡ ꯐꯤꯗꯤꯡ ꯆꯣꯡꯕ ꯃꯈꯩ ꯀꯞꯂꯝꯃꯤ꯫ ꯇꯣꯝꯕꯁꯨ ꯇꯥꯔꯗꯨꯅ ꯆꯦꯟꯊꯣꯔꯛꯂꯝꯃꯤ꯫ ꯀꯩꯅꯣ ꯏꯇꯩꯃ? ꯀꯩꯅꯣꯕ ꯇꯧꯔꯤꯁꯤꯕꯣ? ꯊꯥꯗꯣꯛꯑꯣ ꯐꯖꯕꯤꯁꯦ, ꯁꯤꯕ ꯇꯥꯔꯦ! ꯔꯥꯅꯤꯁꯨ ꯊꯥꯗꯣꯛꯂꯝꯃꯤ꯫ ꯐꯖꯕꯤ ꯀꯞꯂꯗꯨꯅ ꯃꯄꯨꯔꯣꯏꯕꯗ ꯄꯥꯎ ꯇꯝꯂꯝꯃꯤ꯫ ꯅꯨꯄꯥ, ꯃꯣꯏ ꯑꯅꯤ ꯆꯪꯗꯨꯅ ꯑꯩꯕꯨ ꯍꯥꯠꯀꯦ ꯇꯧꯔꯤꯕꯁꯤ ꯌꯦꯡꯉꯣ꯫ ꯈꯨꯠꯁꯨ ꯊꯨꯗꯦꯛꯑꯦ, ꯑꯩ ꯁꯤꯗꯧꯔꯦ꯫ ꯏꯃꯥ, ꯅꯆꯥ ꯌꯥꯝ ꯋꯥꯔꯦ, ꯑꯩꯕꯨ ꯂꯧꯕ ꯑꯃꯨꯛꯇ ꯂꯥꯛꯄꯤꯔꯣ꯫ ꯁꯤꯗ ꯂꯩꯕ ꯑꯩ ꯉꯝꯂꯔꯣꯏꯌꯦ, ꯑꯩꯕꯨ ꯑꯃꯨꯛꯇ ꯂꯧꯕ ꯂꯥꯛꯄꯤꯌꯣ꯫ ꯐꯖꯕꯤ, ꯇꯣꯛꯑꯁꯦ꯫ ꯅꯪꯒꯤ ꯑꯩ ꯂꯩꯔꯤꯁꯤꯗꯤ, ꯀꯞꯀꯅꯨꯁꯦ꯫ ꯉꯁꯤꯗꯒꯤ ꯀꯅꯥꯅꯁꯨ ꯅꯪꯕꯨ ꯁꯣꯛꯍꯜꯂꯔꯣꯏ꯫ ꯇꯣꯝꯕ ꯃꯃꯥꯒ ꯃꯇꯩꯃꯒꯗ ꯁꯥꯎꯅ ꯌꯦꯡꯗꯨꯅ, ꯏꯇꯩꯃ, ꯏꯃꯥ, ꯅꯣꯏ ꯑꯅꯤꯅ ꯇꯧꯔꯤꯁꯤ ꯀꯩꯅꯣ? ꯐꯖꯕꯤꯁꯤ ꯃꯤ ꯑꯣꯏꯅ ꯎꯗ꯭ꯔꯕꯣ? ꯑꯩꯈꯣꯏꯁꯤ ꯌꯨꯝꯁꯤꯗ ꯂꯩꯔꯅꯨ ꯍꯥꯏꯕ ꯅꯠꯇ꯭ꯔꯣ? ꯇꯣꯝꯕ, ꯑꯩꯅ ꯃꯥꯕꯨ ꯐꯨꯔꯤꯕꯁꯦ ꯃꯔꯝ ꯀꯩꯒꯤꯅꯣ ꯍꯥꯏꯕ ꯅꯪ ꯈꯪꯂꯕꯣ ꯍꯥ? ꯑꯁꯨꯛ ꯌꯥꯝꯅ ꯁꯣꯜꯂꯕꯤ ꯏꯃꯥꯁꯦ ꯃꯥꯅ ꯐꯨꯕꯗꯗꯤ ꯅꯪ ꯀꯩꯁꯨ ꯍꯥꯏꯗꯦ꯫ ꯑꯗꯨꯒ ꯑꯩꯅ ꯈꯔ ꯐꯨꯔꯨꯕꯒꯤꯗꯤ ꯅꯪ ꯑꯗꯨꯛ ꯌꯥꯝꯅ ꯋꯥꯔꯧꯅ ꯉꯥꯡꯂꯤꯕꯗꯣ ꯏꯇꯩꯃ ꯅꯨꯡꯉꯥꯏꯇꯦ꯫ ꯐꯖꯕꯤꯅ ꯏꯃꯥꯕꯨ ꯐꯨꯕꯗꯤ ꯏꯃꯥꯒꯤ ꯑꯁꯣꯏꯕ ꯂꯩꯕꯒꯤꯅꯤ꯫ ꯔꯥꯅꯤ ꯇꯣꯝꯕꯒꯤ ꯋꯥꯗꯨ ꯇꯥꯕꯗ ꯅꯣꯛꯂꯒ, ꯅꯪꯒꯤ ꯅꯨꯄꯤꯁꯤꯅ ꯏꯃꯥꯕꯨ ꯐꯨꯔꯤꯕꯁꯦ ꯏꯃꯥꯒꯤ ꯑꯁꯣꯏꯕ ꯂꯩꯕꯒꯤꯅꯤ ꯍꯥꯏꯕ? ꯑꯩꯅ ꯐꯨꯔꯤꯕꯗꯨꯁꯨ ꯅꯪꯒꯤ ꯅꯨꯄꯤ ꯑꯁꯤꯒꯤ ꯑꯁꯣꯏꯕ ꯂꯩꯕꯒꯤꯅꯤ ꯑꯩꯅ ꯐꯨꯔꯤꯕꯁꯦ꯫ ꯏꯃꯥ ꯑꯁꯤꯅ ꯐꯅꯕ ꯉꯥꯡꯕꯁꯤꯗ ꯐꯨꯔꯤꯕꯁꯤꯅꯗꯤ ꯅꯪꯒꯤ ꯅꯨꯄꯤ ꯑꯁꯤꯅ ꯇꯧꯔꯤꯕ ꯐꯠꯇꯕ ꯃꯌꯥꯝꯁꯤꯒ ꯍꯥꯏꯔꯗꯤ ꯃꯥꯗꯤ ꯍꯥꯠꯇꯣꯛꯄ ꯌꯥꯔꯦꯅꯦ ꯍꯥ? ꯇꯣꯝꯕ, ꯅꯪꯒꯤ ꯅꯨꯄꯤꯁꯤ ꯌꯥꯝ ꯍꯦꯟꯃꯜꯂꯤ꯫ ꯃꯥꯕꯨ ꯉꯜꯂꯤꯉꯩꯗ ꯋꯥꯔꯛꯅꯕ ꯇꯧꯍꯧꯔꯣ꯫ ꯂꯥꯏꯅꯥꯁꯦ ꯁꯤꯗꯒꯤ ꯍꯦꯜꯂꯛꯑꯗꯤ ꯃꯥ ꯁꯣꯏꯗꯅ ꯁꯤꯔꯅꯤ꯫ ꯌꯥꯔꯦ, ꯁꯤꯗꯒꯤ ꯑꯩꯒꯤ ꯅꯨꯄꯤꯗ ꯍꯦꯛ ꯁꯣꯛꯄ ꯃꯤꯗꯣ ꯂꯦꯝꯅ ꯊꯥꯔꯣꯏ, ꯂꯣꯏꯅ ꯍꯥꯠꯀꯅꯤ ꯍꯥꯏꯔꯤꯕꯁꯤꯅꯤ꯫ ꯁꯤ ꯍꯥꯏꯗꯨꯅ ꯃꯥꯒꯤ ꯅꯨꯄꯤꯗꯣ ꯏꯃꯨꯡꯗ ꯄꯨꯁꯤꯟꯈꯤ꯫ ꯃꯥꯒꯤ ꯅꯨꯄꯤꯁꯦ ꯈꯔ ꯐꯨꯔꯨꯕꯒꯤꯗꯤ ꯃꯤ ꯍꯥꯠꯀꯅꯤ ꯍꯥꯏꯔꯝꯃꯤ꯫ ꯃꯁꯤꯅꯤ, ꯃꯥꯒꯤ ꯅꯨꯄꯤꯁꯤꯅ ꯑꯩꯕꯨ ꯅꯨꯡꯇꯤꯃꯛꯀꯤ ꯐꯨꯕꯗꯤ ꯀꯩꯁꯨ ꯍꯥꯏꯗꯦꯕ꯫ ꯃꯁꯤꯕꯨ ꯑꯩꯒꯤ ꯏꯆꯥꯅꯤꯀꯣ꯫ ꯌꯥꯔꯦꯁꯦ, ꯇꯣꯛꯄꯤꯔꯣ ꯏꯃꯥ, ꯉꯁꯤꯗꯤ ꯆꯠꯂꯔꯣꯏꯁꯦ꯫ ꯍꯌꯦꯡ ꯑꯣꯏꯅ ꯆꯠꯂꯁꯤ ꯏꯃꯥ꯫ ꯍꯣꯏ ꯍꯣꯏ, ꯍꯌꯦꯡ ꯑꯣꯏꯅ ꯆꯠꯂꯁꯤ꯫ ꯆꯥꯛꯇꯣ ꯅꯪꯅ ꯈꯔ ꯊꯣꯡꯕꯤꯔꯨꯔꯣ꯫ ꯍꯣꯏ ꯏꯃꯥ, ꯑꯩꯅ ꯑꯣꯏꯅ ꯊꯣꯡꯉꯨꯔꯒꯦ꯫ ꯁꯤ ꯍꯥꯏꯗꯨꯅ ꯔꯥꯅꯤ ꯆꯥꯛ ꯊꯣꯡꯕ ꯆꯪꯈꯤꯔꯝꯃꯤ꯫ ꯇꯥꯟꯖꯥꯗꯨꯗ ꯁꯅꯥꯍꯟ ꯊꯣꯡꯒꯥꯜꯂꯣꯝꯗꯒꯤ ꯆꯪꯂꯛꯏ꯫ ꯏꯃꯥ, ꯆꯠꯇ꯭ꯔꯕꯣ? ꯔꯥꯅꯤ ꯍꯣꯏꯔꯣꯝꯗ ꯆꯠꯀꯅꯤ ꯍꯥꯏꯍꯧꯗꯥꯏꯅꯦ? ꯆꯠꯇ꯭ꯔꯦ, ꯆꯠꯇ꯭ꯔꯦ, ꯉꯁꯤꯗꯤ ꯆꯥꯛ ꯊꯣꯡꯕꯒꯤ ꯂꯥꯟꯖꯥꯎ ꯑꯃ ꯊꯣꯛꯈ꯭ꯔꯦ꯫ ꯀꯩꯅꯣ ꯏꯃꯥ, ꯂꯥꯟꯖꯥꯎ ꯍꯥꯏꯗꯤ? ꯂꯩꯃ ꯇꯧꯅꯈꯤꯕ ꯃꯌꯥꯝꯗ ꯁꯅꯥꯍꯟꯗ ꯋꯥꯔꯤ ꯂꯤꯔꯝꯃꯤ꯫ ꯐꯖ ꯐꯖꯅ ꯍꯥꯏꯅꯕ ꯌꯥꯗ꯭ꯔꯣ ꯏꯃꯥ? ꯐꯖꯅ ꯍꯥꯏꯕ ꯌꯥꯕ ꯃꯧꯔꯣ ꯑꯁꯤꯕꯣ? ꯅꯪ ꯈꯪꯗꯕ꯭ꯔꯣ ꯍꯥꯟꯅ? ꯐꯨꯔꯒ ꯋꯥꯔꯛꯍꯟꯕꯁꯤꯅ ꯐꯔꯦ, ꯈꯔꯁꯨ ꯀꯤꯔꯦꯗꯅ꯫ ꯈꯪꯗ꯭ꯔꯦ, ꯈꯪꯗ꯭ꯔꯦ, ꯅꯣꯏꯅ ꯐꯒꯗꯕꯗꯣ ꯑꯗꯨꯝ ꯇꯧꯔꯣ꯫ ꯑꯁꯨꯝꯅ ꯃꯇꯝꯁꯨ ꯑꯁꯨꯝ ꯍꯧꯈꯤꯔꯝꯃꯤ꯫ ꯐꯖꯕꯤ ꯃꯥꯗꯤ ꯃꯇꯝꯅ ꯍꯧꯈꯤꯕꯒꯨꯝ ꯃꯥꯒꯤ ꯐꯠꯇꯕꯁꯨ ꯑꯁꯨꯝ ꯑꯁꯨꯝ ꯍꯦꯟꯖꯤꯜꯂꯛꯏ꯫ ꯐꯖꯕꯤ ꯂꯩꯃ ꯑꯃꯗꯤ ꯔꯥꯅꯤꯕꯨ ꯍꯥꯠꯂꯒꯦ ꯍꯥꯏꯅ ꯈꯜꯂꯛꯏ꯫ ꯑꯩꯕꯨ ꯃꯥꯒꯤ ꯃꯈꯥꯗ ꯁꯨꯝ ꯂꯩꯕꯗꯤ ꯉꯝꯂꯣꯏ꯫ ꯑꯩꯕꯨ ꯐꯨꯈꯤꯕꯗꯨꯒꯤ ꯂꯃꯟꯗꯤ ꯁꯣꯏꯗꯅ ꯁꯤꯡꯈꯤꯅꯤ꯫ ꯀꯃꯥꯏꯅ ꯃꯣꯏꯕꯨ ꯍꯥꯠꯀꯅꯤ? ꯐꯩ, ꯃꯁꯤꯒꯤ ꯍꯅꯨꯕꯤꯁꯤꯒꯤ ꯆꯥꯛꯇ ꯍꯨ ꯍꯥꯞꯆꯤꯜꯂꯒ ꯏꯆꯦꯗ ꯇꯥꯏꯅꯍꯜꯂꯒꯦ꯫ ꯑꯗꯨꯗꯒꯤꯗꯤ ꯃꯥꯁꯨ ꯁꯨꯝ ꯏꯇꯩꯅ ꯍꯥꯠꯆꯈ꯭ꯔꯁꯅꯤ꯫ ꯐꯩ, ꯐꯖꯕꯤ ꯑꯩꯁꯦ ꯀꯅꯥꯅꯣ ꯈꯪꯍꯜꯂꯒꯦ꯫ ꯃꯇꯝ ꯈꯔꯗꯤ ꯑꯩ ꯃꯣꯏꯒꯤ ꯌꯥꯅꯕ ꯆꯠꯂꯒꯦ꯫ ꯔꯥꯅꯤ ꯐꯤ ꯀꯟꯅ ꯁꯥꯔꯤ, ꯂꯩꯃꯅ ꯂꯪ ꯆꯥꯛꯄꯤꯔꯤ꯫ ꯐꯖꯕꯤ ꯃꯈꯨꯠꯇ ꯍꯩ ꯔꯥ ꯈꯔ ꯄꯨꯊꯣꯔꯛꯇꯨꯅ ꯊꯣꯔꯛꯏ꯫ ꯏꯆꯦ, ꯏꯃꯥ, ꯍꯩ ꯆꯥꯁꯤ ꯂꯥꯛꯑꯣ꯫ ꯔꯥꯅꯤꯒ ꯂꯩꯃꯒꯗꯤ ꯐꯖꯕꯤꯗ ꯉꯛꯅ ꯌꯦꯡꯊꯣꯔꯛꯏ꯫ ꯀꯩꯅꯣ, ꯍꯩ ꯆꯥꯁꯤ ꯂꯥꯛꯑꯣ ꯍꯥꯏꯔꯒ ꯏꯃꯥꯒ ꯏꯆꯦꯒꯅ ꯑꯩꯉꯣꯟꯗ ꯆꯥꯗꯧꯒꯤ ꯌꯦꯡꯂꯛꯏꯗꯨꯕꯣ? ꯔꯥꯅꯤ ꯊꯥꯖꯗ꯭ꯔꯗꯨꯅ ꯍꯪꯂꯛꯏ꯫ ꯀꯩꯅꯣꯅꯦ ꯏꯃꯥ, ꯑꯩꯕꯨ ꯃꯪꯂ ꯅꯠꯇ꯭ꯔꯒ ꯇꯥꯏꯕꯪꯂꯣ ꯈꯪꯗ꯭ꯔꯦ꯫ ꯑꯁꯦꯡꯕ꯭ꯔꯣ ꯇꯧꯔꯤꯁꯤꯕꯣ? ꯇꯥꯏꯕꯪꯅꯦ ꯏꯆꯦ꯫ ꯑꯩꯁꯨ ꯉꯁꯤꯗꯒꯤ ꯏꯆꯦꯒꯤ ꯃꯇꯦꯡ ꯄꯥꯡꯂꯒꯗꯕꯅꯤ꯫ ꯑꯗꯨꯅꯤꯗꯅ, ꯏꯃꯧꯅꯕꯨ ꯋꯥꯈꯜ ꯇꯥꯔꯕꯗꯤ ꯑꯩꯈꯣꯏ ꯄꯨꯝꯅꯃꯛꯀꯤ ꯅꯨꯡꯉꯥꯏꯕꯅꯤ꯫ ꯅꯆꯤꯟ ꯅꯅꯥꯎ ꯅꯨꯡꯁꯤꯅꯅ ꯂꯩꯕꯗꯨꯅꯤ ꯏꯃꯥꯅ ꯄꯥꯝꯂꯤꯕꯁꯦ꯫ ꯐꯖꯕꯤ ꯃꯊꯃꯣꯏꯗ ꯁꯣꯟꯖꯔꯝꯃꯤ꯫ ꯑꯩꯅ ꯅꯣꯏꯕꯨ ꯂꯦꯝꯅ ꯊꯥꯒꯅꯤ ꯈꯟꯕ꯭ꯔꯣ? ꯑꯩꯅ ꯊꯥꯛꯄ ꯂꯥꯡꯗ ꯊꯨꯕ ꯍꯧꯔꯦꯗꯅ ꯍꯧꯖꯤꯛꯇꯤ꯫ ꯏꯅꯥꯎ! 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 ꯀꯩꯗꯧꯔꯒꯦ? ꯀꯧꯕ ꯑꯃꯨꯛ ꯇꯥꯗ꯭ꯔꯤꯁꯤꯅ?" ꯐꯖꯕꯤ ꯏꯈꯪ ꯈꯪꯅ, "ꯀꯩꯕ? ꯀꯩꯁꯨ ꯍꯥꯏꯗꯤꯌꯦ꯫ ꯑꯣ꯫" ꯑꯁꯨꯝꯅ ꯐꯖꯕꯤꯅ ꯏꯃꯨꯡꯒꯤ ꯃꯇꯦꯡ ꯄꯥꯡꯂꯛꯄ, ꯐꯖꯕ ꯋꯥꯍꯩ ꯋꯥꯇꯥ, ꯏꯃꯨꯡꯒꯤ ꯃꯤꯕꯨ ꯅꯨꯡꯁꯤꯅ ꯂꯣꯏꯅꯔꯛꯄ ꯃꯇꯧ ꯑꯗꯨꯗ ꯇꯣꯝꯕꯁꯨ ꯃꯥꯒꯤ ꯅꯨꯄꯤ ꯑꯁꯦ ꯒ꯭ꯌꯥꯟ ꯇꯥꯔꯛꯑꯦ ꯍꯥꯏꯅ ꯈꯟꯖꯔꯝꯃꯤ꯫ ꯔꯥꯅꯤ ꯆꯥꯛ ꯀꯟꯅ ꯊꯣꯡꯂꯤꯉꯩ ꯐꯖꯕꯤꯗꯣ ꯆꯪꯂꯛꯏ꯫ "ꯏꯆꯦ, ꯆꯥꯛ ꯊꯣꯡꯕ ꯍꯧꯔꯕꯣ?" "ꯎꯝ, ꯍꯧꯔꯕꯅꯤ꯫ ꯍꯟꯗꯛꯇꯤ ꯅꯪꯅꯇ ꯊꯣꯡꯂꯒ ꯆꯥꯃꯟꯗꯅ ꯏꯀꯥꯏꯔꯕ꯫ ꯑꯗꯨꯗ ꯑꯩꯅ ꯑꯃꯨꯛ ꯊꯣꯡꯉꯕꯅꯤ꯫ ꯇꯥꯟꯗꯤ ꯆꯥꯔꯦꯁꯦ꯫ ꯃꯥꯅ ꯆꯥꯛ ꯊꯣꯡꯕ ꯅꯨꯃꯤꯠꯁꯤꯗ ꯍꯨꯁꯦ ꯍꯥꯞꯂꯕꯗꯤ ꯃꯉꯣꯟꯗ ꯇꯥꯏꯅꯈ꯭ꯔꯅꯤ꯫ ꯉꯁꯤ ꯍꯦꯛꯇ ꯇꯧꯍꯧꯔꯒꯦ꯫ ꯏꯆꯦ, ꯑꯗꯨꯗꯤ ꯑꯩ ꯏꯟꯁꯥꯡ ꯁꯦꯝꯂꯛꯑꯒꯦꯀꯣ꯫" "ꯍꯣꯏ, ꯍꯣꯏ, ꯁꯦꯝꯂꯛꯑꯣ꯫" ꯁꯤ ꯍꯥꯏꯗꯨꯅ ꯁꯦꯝꯂꯝꯃꯤ꯫ ꯁꯦꯝꯕ ꯂꯣꯏꯔꯗꯨꯅ ꯃꯆꯦꯗ ꯄꯤꯔꯝꯃꯒ ꯃꯥꯗꯤ ꯊꯣꯛꯈꯤꯔꯝꯃꯤ꯫ ꯃꯥꯅ ꯂꯣꯠꯂꯒ ꯊꯝꯂꯝꯕ ꯍꯨ ꯑꯗꯣ ꯆꯦꯛꯁꯤꯟꯅ ꯊꯝꯖꯩ꯫ ꯉꯥꯏꯍꯥꯛꯀꯤ ꯃꯇꯨꯡꯅꯤ ꯔꯥꯅꯤꯅ ꯐꯖꯕꯤꯕꯨ ꯀꯧꯔꯛꯏ꯫ "ꯏꯅꯥꯎ! ꯇꯥꯕ꯭ꯔꯣ ꯏꯅꯥꯎ? ꯆꯥꯛ ꯂꯣꯏꯔꯦ꯫ ꯏꯃꯥꯍꯣꯏꯗꯣ ꯑꯃꯨꯛꯇ ꯀꯧꯔꯛꯑꯣ꯫" ꯐꯖꯕꯤ ꯆꯥꯛꯈꯨꯝꯗ ꯆꯪꯂꯛꯇꯨꯅ, "ꯏꯆꯦ, ꯏꯃꯥꯍꯣꯏꯗꯤ ꯀꯧꯔꯝꯃꯕꯅꯦ꯫ ꯏꯇꯩꯗꯤ ꯀꯧꯕ ꯇꯥꯗꯤꯌꯦ꯫ ꯏꯆꯦꯅ ꯀꯧꯕꯤꯌꯨꯔꯣ? ꯑꯩ ꯆꯥꯛꯁꯦ ꯁꯪꯂꯝꯒꯦ꯫" "ꯍꯣꯏ, ꯍꯣꯏ꯫" ꯁꯤ ꯍꯥꯏꯗꯨꯅ ꯔꯥꯅꯤꯗꯣ ꯃꯄꯨꯔꯣꯏꯕ ꯀꯧꯕ ꯆꯠꯈꯤ꯫ ꯇꯥꯟ ꯆꯥꯔꯦ ꯍꯥꯏꯅ ꯃꯈꯨꯠꯇ ꯄꯥꯏꯔꯤꯕ ꯍꯨꯗꯨ ꯄꯨꯊꯣꯔꯛꯇꯨꯅ ꯂꯩꯃꯒꯤ ꯆꯥꯛ ꯁꯔꯨꯛꯇ ꯍꯥꯞꯀꯦ ꯇꯧꯔꯤꯉꯩꯗ ꯂꯩꯃꯅ ꯀꯧꯔꯛꯏ, "ꯃꯧ!" ꯐꯖꯕꯤ ꯏꯈꯪ ꯈꯪꯏ, ꯃꯥꯅ ꯄꯥꯏꯔꯤꯕ ꯑꯗꯨ ꯂꯣꯠꯁꯤꯜꯂꯤ꯫ ꯂꯩꯃꯅ ꯈꯪꯂꯝꯃꯅꯤ ꯍꯥꯏꯅ ꯃꯥ ꯌꯥꯝꯅ ꯄꯥꯈꯠꯂꯤ꯫ ꯋꯥꯗꯣ ꯇꯠꯂꯤ ꯇꯠꯂꯤ ꯍꯥꯏꯔꯛꯏ꯫ "ꯏꯃꯥ, ꯆꯥꯛ, ꯏꯆꯦꯅ ꯆꯥꯛꯁꯦ ꯁꯪꯂꯝꯃꯣ ꯍꯥꯏꯅ ꯁꯪꯂꯝꯕꯅꯤ꯫" "ꯀꯩꯗꯧꯔꯒꯦꯅꯦ ꯅꯪꯕꯣ? ꯅꯁꯥꯗꯨꯕꯨ ꯏꯄꯥ ꯍꯦꯛ ꯄꯥꯈꯠꯂꯤꯕꯗꯨꯕꯣ? ꯅꯁꯥꯒ ꯅꯨꯡꯉꯥꯏꯇꯕ꯭ꯔꯣ ꯅꯪꯕꯣ?" "ꯀꯩꯁꯨ ꯇꯧꯗꯤꯌꯦ ꯏꯃꯥ꯫ ꯏꯃꯥꯒꯤ ꯆꯥꯛ ꯁꯔꯨꯛꯁꯤꯗ ꯇꯤꯟ ꯑꯃ ꯄꯥꯏꯁꯤꯜꯂꯛꯄ ꯑꯗꯨꯒꯤꯅꯦ ꯏꯃꯥ꯫" "ꯍꯩꯃꯥ ꯏꯄꯦꯝꯃ, ꯑꯗꯨꯒꯤ ꯑꯣꯏꯔꯦ꯫ ꯀꯣꯛ ꯍꯦꯛ ꯇꯥꯟꯊꯣꯛꯈ꯭ꯔꯒ ꯂꯣꯏꯔꯦ꯫ ꯅꯪꯅ ꯃꯁꯤꯗ ꯑꯃꯨꯛ ꯄꯥꯈꯠꯇꯅ ꯇꯧꯔꯤꯕ꯫ ꯂꯥꯛꯑꯣ, ꯂꯥꯛꯑꯣ, ꯆꯥꯔꯁꯤ꯫" ꯐꯖꯕꯤ ꯃꯅꯦꯝꯅ ꯈꯪꯈꯤꯗ꯭ꯔꯦ ꯍꯥꯏꯕ ꯈꯪꯂꯝꯃꯤ, ꯃꯁꯥꯗꯨ ꯅꯦ ꯍꯦꯛ ꯇꯥꯖꯩ꯫ ꯃꯊꯪ ꯃꯊꯪ ꯆꯪꯅꯔꯛꯇꯨꯅ ꯆꯥꯛꯇꯨ ꯆꯥꯊꯣꯛꯂꯝꯃꯤ꯫ ꯁꯅꯥꯍꯟꯒ ꯇꯣꯝꯕꯒꯗꯤ ꯆꯥꯕ ꯂꯣꯏꯔꯗꯨꯅ ꯍꯧꯒꯠꯈ꯭ꯔꯦ꯫ ꯂꯩꯃꯅ ꯃꯃꯧ ꯑꯅꯤꯗ ꯅꯨꯡꯁꯤꯅ ꯍꯥꯏꯔꯛꯏ, "ꯏꯃꯧ ꯑꯍꯟ, ꯅꯪꯅ ꯑꯍꯟ ꯍꯥꯏꯕꯗꯣ ꯑꯣꯏꯔꯕꯅꯤꯅ, ꯅꯅꯥꯎꯁꯤꯡꯅ ꯐꯠꯇꯕ ꯇꯧꯔꯛꯄꯗꯣ ꯅꯪꯅ ꯁꯦꯝꯗꯣꯛꯎ꯫ ꯑꯗꯨꯒ ꯑꯃꯅ, ꯃꯧ ꯑꯇꯣꯝꯕꯤ, ꯅꯪꯁꯨ ꯅꯆꯦ ꯅꯇꯩꯅ ꯍꯥꯏꯕ ꯋꯥꯗ ꯍꯤꯛꯇꯣꯛꯀꯅꯨ꯫ ꯃꯣꯏꯅ ꯅꯣꯏꯒꯤ ꯐꯠꯇꯕ ꯀꯩꯁꯨ ꯇꯧꯔꯛꯑꯣꯏ꯫ ꯏꯃꯥꯗꯤ ꯅꯣꯏꯒꯤ ꯅꯥꯛꯇ ꯀꯌꯥꯝꯕꯨ ꯀꯨꯏꯅ ꯂꯩꯔꯨꯅꯤ? ꯑꯗꯨꯅ ꯅꯣꯏ ꯋꯥꯈꯜ ꯇꯥꯎꯀꯣ꯫ ꯐꯔꯦ, ꯏꯃꯥꯁꯨ ꯆꯥꯕ ꯂꯣꯏꯔꯕꯅꯤꯅ ꯍꯧꯒꯠꯂꯒꯦ꯫ ꯅꯣꯏ ꯑꯅꯤꯁꯨ ꯂꯣꯏꯕꯒ ꯏꯃꯥꯒꯤ ꯀꯥꯗ ꯆꯪꯂꯛꯎꯀꯣ꯫ ꯏꯃꯥ ꯀꯩ ꯀꯩꯅꯣ ꯈꯔ ꯁꯤꯟꯅꯔꯝꯒꯦ꯫" ꯔꯥꯅꯤꯅ, "ꯍꯣꯏ ꯏꯃꯥ꯫" ꯁꯤ ꯍꯥꯏꯗꯨꯅ ꯂꯩꯃꯗꯣ ꯊꯣꯛꯈꯤꯔꯝꯃꯤ꯫ ꯐꯖꯕꯤ ꯃꯕꯨꯛꯅꯤꯡꯗ ꯈꯜꯂꯛꯏ, "ꯑꯩꯅ ꯇꯧꯔꯤꯕꯁꯤꯕꯨ ꯂꯥꯜꯂꯕ꯭ꯔꯥ? ꯃꯈꯣꯏꯅ ꯑꯁꯨꯛ ꯅꯨꯡꯁꯤꯅ ꯂꯨꯅ ꯈꯟꯖꯔꯤꯕꯁꯤꯗ ꯑꯩꯅ ꯑꯁꯨꯛ ꯐꯠꯇꯕ ꯊꯕꯛ ꯇꯧꯒꯦ ꯍꯥꯏꯅ ꯈꯜꯂꯝꯃꯤꯁꯦ ꯑꯩꯅ ꯐꯠꯇꯕ ꯑꯣꯏꯒꯅꯤ꯫ ꯃꯣꯏꯅꯗꯤ ꯑꯩꯉꯣꯟꯗ ꯀꯩꯁꯨ ꯀꯥꯏꯕ ꯊꯕꯛ ꯇꯧꯕ ꯂꯩꯈꯤꯗꯦꯀꯣ?" "ꯏꯅꯥꯎ, ꯏꯅꯥꯎ, ꯀꯩꯗꯧꯔꯒꯦ ꯑꯃꯨꯛ ꯃꯪꯉꯤꯗꯨꯕꯣ?" "ꯑꯍꯥ, ꯀꯩꯁꯨ ꯇꯧꯗꯦ ꯏꯆꯦ꯫" "ꯀꯩꯅꯣ ꯅꯪꯕꯨ ꯅꯁꯥꯒ ꯅꯨꯡꯉꯥꯏꯇꯕ꯭ꯔꯕ? ꯅꯪꯕꯨ ꯆꯥꯛꯀꯁꯦ ꯌꯥꯝꯅ ꯆꯥꯗ꯭ꯔꯤꯁꯤꯕꯣ? ꯏꯟꯁꯥꯡꯒ ꯍꯥꯎꯇꯕ꯭ꯔꯕ ꯅꯪꯕꯣ?" "ꯍꯥꯎꯏꯗ ꯏꯆꯦ꯫" "ꯆꯥꯔꯣ, ꯆꯥꯔꯣ ꯆꯥꯛꯇꯣ꯫ ꯏꯃꯥꯅ ꯋꯥ ꯍꯥꯏꯒꯦ ꯍꯥꯏꯔꯤꯁꯦ ꯀꯩꯅꯣ ꯍꯪꯉꯨꯔꯁꯤ, ꯊꯕꯛꯁꯦ ꯂꯣꯏꯁꯤꯜꯂꯝꯃꯒ꯫" "ꯍꯣꯏ ꯏꯆꯦ꯫" ꯁꯤ ꯍꯥꯏꯅꯗꯨꯅ ꯊꯕꯛꯁꯤꯡ ꯑꯗꯣ ꯂꯣꯏꯁꯤꯟꯃꯤꯟꯅꯔꯝꯃꯤ꯫ ꯊꯕꯛꯁꯤꯡ ꯑꯗꯨ ꯂꯣꯏꯔꯗꯨꯅ ꯔꯥꯅꯤꯅ ꯐꯖꯕꯤꯗ ꯍꯥꯏꯔꯛꯏ, "ꯏꯅꯥꯎ, ꯊꯕꯛꯁꯦ ꯂꯣꯏꯔꯕꯅꯤꯅ ꯏꯃꯥꯗ ꯀꯩꯅꯣ ꯍꯪꯉꯨꯔꯁꯤ ꯂꯥꯛꯑꯣ꯫" "ꯏꯆꯦ, ꯏꯆꯦ ꯆꯪꯕꯤꯔꯝꯃꯣ, ꯑꯩꯁꯨ ꯆꯪꯂꯛꯑꯒꯦ꯫" "ꯍꯣꯏ, ꯍꯣꯏ, ꯂꯥꯛꯑꯣꯀꯣ꯫" ꯁꯤ ꯍꯥꯏꯗꯨꯅ ꯔꯥꯅꯤꯗꯤ ꯂꯩꯃꯒꯤ ꯀꯥꯗ ꯆꯪꯈ꯭ꯔꯦ꯫ ꯐꯖꯕꯤ ꯃꯅꯤꯡ ꯊꯣꯡꯗ ꯊꯣꯛꯂꯛꯇꯨꯅ ꯃꯥꯅ ꯄꯥꯏꯔꯤꯕ ꯍꯨꯗꯣ ꯃꯤ ꯂꯩꯇꯕ ꯌꯦꯡꯂꯒ ꯂꯥꯞꯅ ꯍꯨꯟꯗꯣꯛꯈꯤ꯫ ꯑꯗꯨꯒ ꯂꯩꯃꯒꯤ ꯀꯥꯗ ꯆꯪꯂꯛꯏ꯫ "ꯂꯥꯛꯑꯣ, ꯂꯥꯛꯑꯣ꯫ ꯅꯆꯦꯒ ꯑꯩꯒꯅ ꯅꯪ ꯉꯥꯏꯔꯒ ꯂꯩꯔꯕꯅꯤ꯫ ꯁꯤꯗ ꯐꯝꯃꯣ ꯂꯥꯛꯑꯣ꯫" "ꯍꯣꯏ ꯏꯃꯥ꯫" ꯁꯤ ꯍꯥꯏꯗꯨꯅ ꯃꯆꯦꯒꯤ ꯃꯅꯥꯛꯇ ꯐꯝꯂꯛꯏ꯫ ꯂꯩꯃ ꯃꯥꯒꯤ ꯎꯄꯨꯗꯒꯤ ꯄꯥꯛꯁꯤ ꯑꯃ ꯄꯨꯊꯣꯔꯛꯏ꯫ "ꯁꯦ, ꯃꯁꯦ ꯅꯣꯏ ꯑꯅꯤꯒꯤ ꯉꯥꯛꯇꯅꯤ꯫" "ꯀꯩꯅꯣ ꯏꯃꯥ ꯑꯗꯨꯕꯣ?" "ꯁꯅꯥ ꯉꯥꯛꯇꯅꯤ꯫ ꯁꯤꯁꯦ ꯅꯣꯏ ꯑꯅꯤꯒꯤ꯫ ꯏꯃꯥꯅ ꯌꯦꯟꯅꯕꯤꯔꯒꯦ ꯂꯥꯛꯑꯣ꯫" ꯔꯥꯅꯤꯅ, "ꯏꯃꯥ, ꯏꯃꯥꯗ ꯑꯗꯨꯝ ꯊꯝꯕꯤꯌꯣ꯫ ꯑꯩꯈꯣꯏꯒꯤꯁꯨ ꯂꯩꯔꯤꯕꯁꯤꯗꯤ꯫" "ꯅꯣꯏꯒꯤ ꯂꯩꯕꯅ ꯂꯩꯕꯅꯤꯗꯅ꯫ ꯁꯤꯅꯅꯦ, ꯏꯃꯥꯅ ꯅꯣꯏ ꯑꯅꯤꯒꯤ ꯄꯤꯒꯦ ꯍꯥꯏꯅ ꯊꯝꯕꯅꯤ꯫ ꯅꯅꯥꯎ ꯅꯨꯄꯤꯁꯤꯅ ꯉꯥꯡꯅ ꯁꯛꯅꯕ ꯍꯦꯛ ꯌꯥꯔꯛꯄꯒ ꯄꯤꯒꯦ ꯍꯥꯏꯅ ꯇꯧꯕꯅꯤ꯫ ꯉꯁꯤꯗꯤ ꯅꯅꯥꯎ ꯅꯨꯄꯤꯁꯤꯁꯨ ꯋꯥꯈꯜ ꯃꯄꯨꯡ ꯐꯥꯅ ꯇꯥꯔꯕꯅꯤꯅ ꯁꯤꯁꯦ ꯏꯃꯥꯗ ꯂꯩꯕꯒꯤ ꯀꯥꯟꯅꯗ꯭ꯔꯦ꯫ ꯑꯗꯨꯅ ꯅꯣꯏ ꯑꯅꯤꯒꯤ ꯅꯐꯝꯗ ꯁꯤꯟꯅꯔꯒꯦ꯫ ꯁꯦ, ꯁꯦ, ꯃꯧ ꯑꯍꯟ, ꯁꯤꯅ ꯅꯪꯒꯤ ꯑꯣꯏꯔꯣ꯫ ꯁꯤꯁꯤꯅ ꯅꯪꯒꯤ ꯑꯣꯏꯕꯗ ꯐꯖꯔꯅꯤ꯫ ꯁꯤꯅ ꯃꯧ ꯑꯇꯣꯝꯕꯤ, ꯈꯔ ꯆꯥꯎꯕꯁꯤꯅꯅꯦ ꯅꯪꯒꯤ ꯑꯣꯏꯔꯣ꯫ ꯃꯆꯥ ꯃꯆꯥ ꯃꯌꯥꯝꯁꯤꯅ ꯃꯧ ꯑꯍꯟ, ꯅꯪꯅ ꯈꯔ, ꯅꯅꯥꯎꯅ ꯈꯔ, ꯅꯣꯏ ꯑꯅꯤꯒꯤ ꯑꯄꯥꯝꯕꯗꯣ ꯌꯦꯡꯅꯔꯒ ꯂꯧꯔꯣꯀꯣ꯫ ꯏꯅꯥꯎ, ꯁꯦ ꯁꯦ, ꯅꯪꯒꯤ ꯑꯄꯥꯝꯕ ꯃꯈꯩ ꯂꯧꯔꯣ꯫ ꯁꯤꯗꯒꯤ ꯈꯜꯂꯣ꯫ ꯅꯪꯅꯁꯨ ꯑꯉꯥꯡꯒ ꯈꯔ ꯑꯣꯏꯕꯅꯤꯅ꯫ ꯑꯗꯨꯅ ꯅꯪꯅ ꯄꯛꯆꯒꯗꯕ ꯃꯈꯩꯗꯣ ꯑꯗꯨꯝ ꯈꯜꯂꯣ꯫" ꯐꯖꯕꯤ ꯃꯥꯅ ꯇꯧꯔꯤꯕ ꯃꯌꯥꯝꯁꯤꯒ ꯃꯃꯥꯒ ꯃꯆꯦꯒꯅ ꯇꯧꯔꯛꯏꯕꯁꯤꯒ ꯌꯥꯝꯅ ꯈꯦꯠꯅꯔꯦ꯫ ꯑꯗꯨꯅ, "ꯏꯃꯥ, ꯅꯃꯧ ꯑꯁꯤꯒꯨꯝꯕ ꯁꯅꯥ ꯂꯨꯄꯥꯁꯦ ꯀꯩꯁꯨ ꯄꯥꯝꯂꯛꯇ꯭ꯔꯦ꯫ ꯏꯆꯦ, ꯅꯅꯥꯎꯅ ꯂꯥꯟꯈꯤꯕ ꯏꯔꯥꯜ ꯃꯌꯥꯝꯗꯣ ꯑꯃꯨꯛꯇ ꯉꯥꯛꯄꯤꯌꯣ꯫ ꯑꯩ ꯌꯥꯝ ꯂꯥꯟꯖꯔꯦ꯫ ꯏꯃꯥ, ꯅꯃꯧ ꯂꯥꯟꯖꯔꯦ꯫ ꯅꯃꯧꯒꯤ ꯄꯥꯞ ꯆꯦꯜꯂꯕ ꯏꯈꯨꯠꯁꯤꯅ ꯏꯃꯥꯕꯨ ꯐꯨꯈꯤꯕꯗꯣ ꯑꯩ ꯌꯥꯝ ꯂꯥꯟꯖꯔꯦ꯫ ꯑꯗꯨꯗꯁꯨ ꯅꯠꯇꯦ, ꯅꯃꯧꯅ ꯏꯃꯥꯕꯨ ꯍꯥꯠꯀꯦ ꯍꯥꯏꯅ ꯐꯥꯎꯕ ꯈꯜꯂꯨꯔꯦ, ꯏꯃꯥ꯫ ꯅꯃꯧꯕꯨ ꯑꯝꯇ ꯉꯥꯛꯄꯤꯌꯨꯕ, ꯏꯃꯥ꯫" "ꯇꯣꯛꯂꯣꯁꯦ꯫ ꯍꯧꯈ꯭ꯔꯗꯤ ꯍꯧꯈ꯭ꯔꯦ꯫ ꯃꯇꯨꯡꯗ ꯑꯃꯨꯛ ꯇꯧꯗ꯭ꯔꯒ ꯂꯣꯏꯔꯦ꯫ ꯏꯃꯥꯅ ꯏꯃꯧ ꯑꯅꯤꯕꯨ ꯆꯞ ꯍꯦꯛ ꯃꯥꯟꯅꯅ ꯅꯨꯡꯁꯤꯅꯦꯍꯦ꯫ ꯏꯅꯥꯎ, ꯀꯞꯀꯅꯣ꯫ ꯀꯩꯒꯤ ꯀꯞꯀꯅꯤ? ꯉꯁꯤꯗꯒꯤ ꯑꯩꯈꯣꯏ ꯑꯅꯤ ꯆꯪꯗꯅ ꯏꯃꯥꯒꯤ ꯁꯦꯕꯥ ꯄꯨꯟꯅ ꯇꯧꯃꯤꯟꯅꯔꯁꯤꯀꯣ꯫ ꯑꯩꯈꯣꯏꯒꯤ ꯏꯃꯨꯡꯁꯦ ꯁꯥꯟꯇꯤ ꯂꯩꯅ, ꯏꯪ ꯇꯞꯄ ꯏꯃꯨꯡ ꯑꯃ ꯑꯣꯏꯍꯜꯂꯁꯤ ꯉꯁꯤꯗꯒꯤ꯫" "ꯍꯣꯏ, ꯏꯆꯦ꯫" "ꯑꯗꯨꯅꯤꯗꯅ, ꯏꯃꯥ ꯅꯨꯡꯉꯥꯏꯔꯦ꯫ ꯏꯆꯥ ꯏꯃꯧ ꯂꯩꯕꯒꯤ ꯅꯨꯡꯉꯥꯏꯖꯕꯗꯣ ꯉꯁꯤꯗꯤ ꯑꯩ ꯐꯪꯖꯔꯦ꯫ ꯏꯃꯥꯅꯦ, ꯄꯣꯛꯄꯒꯤ ꯃꯍꯩ ꯌꯥꯜꯂꯦ꯫" ꯔꯥꯅꯤ ꯑꯃꯗꯤ ꯐꯖꯕꯤꯅ ꯃꯃꯥꯒꯤ ꯃꯈꯣꯡ ꯁꯣꯛꯅ ꯈꯣꯏꯔꯝꯖꯩ꯫ ꯑꯁꯨꯝꯅ ꯂꯩꯃꯒꯤ ꯏꯃꯨꯡꯁꯦ ꯅꯨꯡꯉꯥꯏ ꯌꯥꯏꯐꯅ ꯄꯥꯟꯈꯤꯔꯝꯃꯤ꯫